mayambo ahanba maktada Manipur horror story maikadagi mayambo amuka hanna punemjari aikhoina ngasisu mayamda taba nungainabani haidana full horror story ama puduna lakchari wari asidi thokcharapa matamda soi khilangkhiba yaurabasu mayamna pukchal chauna ngakpiyo haiduna haijari aduka amana channel asibu support tobiboina adomadomna like amadi subscribe share tobiramo haiduna haijari wari ase kanagumba hingliba natraga sikraba kanagumba amataga mari lenajati wari ase bhabna saduna ijaba wari amakhakni phare mayam adudi wari ase honaba tawjaraklagi wari ase gi maming tunnel ki lambi Suraj Naukton Daina Khamba Shanti Piba makhoi taruk asi luna aduki matik dinai makhoi mapalamda lairak tamba satra ngaktani makhoi koiba langba yamna pami ina kaira khunba satra ngaktani ina kaira khunba masa masu oijarabasu makhoi aduki matik mapalam asida ke na mauna yokpa haibadoirami makhoi nongmagi koiba lepte adubu Suraj ki gari aduda nongmadi makhoi taruk pulap koiba satlami asumna koiba satluraba matung mayumda hanarakle aduda khambana karanta aduna sumna hirai Suresh sidagi khara sanglaga lambi ama laibani lambi ado maduda tunnel ama sulai hai tunnel ado khara makhaidi kuire hai ado kari kumba khara sudum tunnel aduda tauba makhol ta basani Suresh na gari thauna kari tauriba tunnel manung aduda misimina khara thoki hai aduda tamna bakhara su tawi hai tamna ba hairak paduda Shantina aidi taliko tamna basi amna talli Daina nangdi tandabro aisu yamna talli nupi ani do hairai maduda pibana kadobagi ki gadoribano aikhoi lairisidi tamna babudi aikhoi somata khangdrida aduda haipetang sanglagadi yengba yaida nupa mari duna sangusi haidana hairakli makhoi nupi ani nupa mari do ama karigumba amata khanba tawda mamanaba amagum makhoi taruk ado adum sanglai tunnel adugi lambi do khara thausilakpa horakli lambi do khara makhai susui kanagumba amata su chatnaramde madugi tunnel gi lambi do tunnel asigi manungda khara thausilakpa horaklaba matam aduda Daina gi wakhalda karigumba khara khalakle tunnel asida sangkhraga aikhoi hingna amata thoraktrabadi sigi tunnel asi thaina ngaidagi su adum masigi mafam jaga asi satpa kinadana kanagumba amata sangna khidre haibani aidi onthokna tankreda aibu kumhaurasira kumuraga amu nauktona kari hairakadoriba aduga gari thoriba Suresh na su yaraktaba yai Shanti ibani manaraga kumhaukodabadusu Shanti shodum makhoi nangamkranida as kamai tawdiba sidi tunnel asi aduki matik yamna sangi asum khara thaujilaklaba kan golai khara thelakle golai ado khara thekpa horaklaba kan aduda shekpi mayam ama paithorakle shekpi mayam sing ado aduki matik yammi tunnel adu su lambi ado khara makhidi khujilakle lambi asidi khara khujinba horaena asumna hairaklaba kan aduda Daina mahaki mamita kari no jajat uba horakle tunnel adugi manungda su ihang na hangi manam mayam ama namba horakle Daina masada thuk lauba phaurai aduga gari gi maingal phangliba makhoi gi tunnel adugi phaklang aduda yinglubada su mami khara kari no yengbada yamna akiba phanglaba saktam kaya maromama taba urai Daina madu uba matamda masado aki to jungba phaurakle Shanti da sumna hirai Shanti yengutu sigi phaklang asida kanagumba amagi mami taribasi nang ubra Shanti su yinglubada karigumba amatadi lairamde Shanti na kainoda karigumba amata sulaitana nangbu kari uragi nasadu yamna kirabo hausi waida uhobani Shanti isasi kari haikadabano khangdi isasi isingda singnai asumna khara thauba horaklaba kan nupa mari dudi asuki matik yamna harauba haibadoirami makhoigi masada laigi tingi oiba pot ase kaya thoina thajadi aduna tunnel asi mataw karamna tamnaribano haibado makhoisu yengba sanglakpani manungda sum thaujingkhibana mapanda numi tarakpado maduga amata khangdre pungado kaya taragi haidana yengba so amata hek tawde Suresh na sum hairai gari thauna onthokna sangkhreda masigi lambi ase lambi ase aduki matik yamna sangi masida thauraga karamba lamda tarakani haibage itaw khamba
ꯈꯝꯕꯅ ꯑꯩꯁꯨ ꯈꯪꯗꯦꯅꯦ ꯅꯥꯎꯇꯣꯟ ꯅꯪꯕꯨ ꯌꯥꯝꯅ ꯈꯪꯇꯥꯏꯅꯦ ꯅꯥꯎꯇꯣꯟ ꯍꯥꯏꯔꯛꯏ ꯁꯤꯗ ꯁꯨꯝ ꯊꯧꯔꯒ ꯈꯨꯡꯒꯪ ꯑꯃ ꯇꯥꯏ ꯍꯥꯏꯕꯅꯤ ꯃꯗꯨꯒꯤ ꯈꯨꯡꯒꯪ ꯑꯗꯨ ꯑꯗꯨꯝ ꯐꯥꯎꯗꯨꯅ ꯆꯠꯁꯤ ꯇꯅꯦꯜꯒꯤ ꯂꯝꯕꯤ ꯑꯁꯤꯁꯨ ꯌꯥꯝꯅ ꯆꯥꯎꯏ ꯑꯗꯨꯕꯨ ꯈꯔ ꯈꯔꯗꯤ ꯈꯨꯖꯤꯟꯕꯒꯨꯝ ꯇꯧꯔꯛꯂꯦ ꯄꯤꯕꯥꯅ ꯍꯥꯏꯔꯛꯏ ꯈꯨꯖꯤꯜꯂꯁꯨ ꯑꯗꯨꯝ ꯊꯧꯔꯣꯗ ꯒꯥꯔꯤꯁꯦ ꯑꯗꯨꯝ ꯊꯧꯕ ꯌꯥꯗꯕꯁꯨ ꯅꯠꯇꯦ ꯂꯝꯕꯤ ꯑꯁꯤ ꯈꯨꯖꯤꯜꯂꯦ ꯍꯥꯏꯕꯒꯤ ꯋꯥꯅꯤ ꯈꯔꯁꯨ ꯑꯗꯨꯝ ꯊꯧꯕ ꯌꯥꯔꯤꯗ ꯉꯁꯥꯏ ꯃꯈꯩ ꯊꯧꯔꯛꯄ ꯃꯇꯝꯗꯗꯤ ꯂꯝꯕꯤꯁꯦ ꯑꯗꯨꯛꯀꯤ ꯃꯇꯤꯛ ꯌꯥꯝꯅ ꯄꯥꯛ ꯆꯥꯎꯕꯅꯤ ꯈꯔ ꯈꯔ ꯊꯧꯖꯤꯜꯂꯛꯂꯕ ꯀꯥꯟ ꯑꯁꯤꯗ ꯈꯨꯖꯤꯟꯕ ꯍꯧꯔꯛꯂꯦ ꯁꯨꯔꯦꯁꯅ ꯍꯥꯏꯔꯛꯄꯅꯤ ꯑꯁꯨꯝ ꯊꯧꯔꯛꯂꯕ ꯀꯥꯟ ꯁꯨꯔꯦꯁꯀꯤ ꯃꯃꯤꯠꯇꯁꯨ ꯀꯔꯤꯒꯨꯝꯕ ꯈꯔ ꯎꯕ ꯍꯧꯔꯛꯂꯤ ꯈꯔ ꯂꯥꯞꯇꯛꯅ ꯃꯤꯑꯣꯏ ꯈꯔ ꯆꯠꯂꯤꯕꯗꯣ ꯃꯍꯥꯛꯀꯤ ꯒꯥꯔꯤꯒꯤ ꯃꯩꯉꯥꯜ ꯑꯗꯨꯅ ꯎꯔꯛꯏ ꯑꯗꯨꯕꯨ ꯇꯣꯡꯃꯤꯟꯅꯔꯤꯕ ꯃꯌꯥꯝꯁꯤꯡ ꯑꯗꯨꯗꯤ ꯑꯃꯠꯇ ꯎꯕ ꯁꯥꯠ ꯅꯠꯇꯦ ꯁꯨꯔꯦꯁꯅ ꯃꯁꯥ ꯃꯊꯟꯇ ꯋꯥꯈꯜꯅ ꯑꯁꯨꯝꯅ ꯈꯜꯂꯤ ꯑꯥꯗ ꯃꯥꯡꯗ ꯎꯔꯤꯕꯁꯤ ꯀꯔꯤꯅꯣ ꯃꯤ ꯅꯠꯇ꯭ꯔꯥ ꯃꯥꯅꯤ ꯃꯤꯅꯤ ꯍꯥꯏꯔꯒ ꯁꯨꯔꯦꯁ ꯑꯗꯣ ꯍꯣꯔꯟ ꯑꯗꯨ ꯌꯥꯝꯅ ꯀꯟꯅ ꯀꯟꯅ ꯈꯣꯡꯏ ꯑꯗꯨꯕꯨ ꯂꯩꯊꯣꯛꯎ ꯍꯥꯏꯕ ꯌꯥꯗꯦ ꯑꯁꯨꯝꯅ ꯊꯧꯔꯛꯂꯕ ꯀꯥꯟ ꯑꯗꯨꯗ ꯃꯤ ꯑꯗꯣ ꯃꯐꯝ ꯃꯔꯥꯡ ꯈꯪꯗꯅ ꯃꯥꯡꯈ꯭ꯔꯦ ꯃꯤꯁꯤꯡ ꯑꯗꯣ ꯃꯥꯡꯈꯤꯕ ꯀꯥꯟ ꯑꯗꯨꯗ ꯃꯍꯥꯛꯁꯨ ꯃꯁꯥꯗꯣ ꯀꯔꯤꯒꯨꯝꯕ ꯈꯔꯗꯤ ꯈꯜꯂꯛꯂꯤ ꯇꯅꯦꯜ ꯑꯁꯤ ꯃꯅꯤꯡ ꯍꯜꯂꯒ ꯑꯃꯨꯛ ꯊꯧꯔꯁꯤꯔꯥ ꯃꯤꯅ ꯍꯥꯏꯅꯔꯤꯕꯁꯤ ꯆꯨꯝꯒꯗꯧꯔꯤꯕ꯭ꯔꯥ ꯑꯗꯨꯕꯨ ꯈꯟꯖꯕꯒꯤ ꯋꯥꯅꯤ ꯃꯁꯥꯅ ꯕ꯭ꯔꯦꯛ ꯑꯗꯣ ꯑꯃꯠꯇ ꯐꯥꯗꯦ ꯑꯗꯨꯝ ꯊꯧꯏ ꯑꯁꯨꯝꯅ ꯊꯧꯔꯛꯂꯕ ꯀꯥꯟ ꯑꯗꯨꯗ ꯁꯨꯔꯦꯁ ꯃꯍꯥꯛꯀꯤ ꯒꯥꯔꯤ ꯑꯗꯣ ꯀꯅꯥꯒꯨꯝꯕ ꯃꯤꯑꯣꯏ ꯑꯃꯅ ꯂꯥꯟꯁꯤꯟꯗꯨꯅ ꯆꯠꯈꯤꯕꯒꯨꯝ ꯇꯧꯔꯝꯃꯤ ꯁꯨꯔꯦꯁꯁꯨ ꯒꯥꯔꯤ ꯑꯗꯨ ꯃꯤꯁꯛ ꯑꯗꯨ ꯊꯦꯡꯂꯅꯤ ꯍꯥꯏꯗꯨꯅ ꯃꯃꯥꯏꯗꯣ ꯈꯪꯀꯛ ꯀꯛꯄ ꯃꯇꯝꯗ ꯇꯅꯦꯜ ꯑꯗꯨꯒꯤ ꯋꯥꯜ ꯑꯃꯗ ꯁꯨꯖꯤꯜꯂꯤ ꯋꯥꯜ ꯄꯔꯦꯡ ꯑꯗꯨꯗ ꯁꯨꯖꯤꯟꯕ ꯃꯇꯝꯗ ꯒꯥꯔꯤ ꯑꯗꯣ ꯊꯧꯕ ꯑꯃꯠꯇ ꯌꯥꯗ꯭ꯔꯦ ꯏꯟꯖꯤꯟ ꯑꯗꯨꯁꯨ ꯆꯥꯛꯈ꯭ꯔꯕ꯭ꯔꯥ ꯀꯔꯤꯅꯣ ꯃꯩ ꯕꯪ ꯂꯥꯎꯅ ꯍꯧꯔꯛꯏ ꯁꯨꯔꯦꯁꯅ ꯑꯁꯨꯝꯅ ꯍꯥꯏꯔꯛꯏ ꯑꯁ ꯀꯔꯤ ꯗꯥꯎꯅꯣ ꯇꯧꯔꯤꯕꯁꯤꯅ ꯈꯨꯗꯣꯡꯊꯤꯕ ꯊꯣꯛꯄ ꯍꯥꯏꯕꯁꯤꯁꯨ ꯈꯨꯗꯛꯇ ꯑꯗꯨꯝ ꯊꯣꯛꯏꯅꯦꯀꯣ ꯈꯝꯕꯅ ꯅꯠꯇꯦ ꯀꯔꯤꯅꯣ ꯒꯥꯔꯤꯗꯨ ꯁꯨꯝꯅ ꯊꯧꯒꯦ ꯍꯥꯏꯗ꯭ꯔꯒ ꯃꯃꯥꯏꯗꯨ ꯈꯪꯀꯛ ꯀꯛꯂꯛꯂꯤꯕꯗꯨꯅ ꯀꯔꯤꯒꯤꯅꯣ ꯁꯨꯔꯦꯁꯅ ꯌꯥꯝꯅ ꯉꯛꯅ ꯍꯧꯖꯤꯛ ꯉꯥꯏꯍꯥꯛꯇꯪꯗ ꯂꯩꯔꯝꯕꯗꯨꯕꯨ ꯂꯩꯔꯝꯗ꯭ꯔꯤ ꯃꯍꯥꯛꯁꯨ ꯑꯀꯣꯏꯕꯗꯣ ꯂꯩꯗꯅ ꯌꯦꯡꯉꯤ ꯑꯁꯨꯝꯅ ꯑꯀꯣꯏꯕꯗꯣ ꯂꯩꯗꯅ ꯌꯦꯡꯕꯗꯨꯗ ꯈꯝꯕꯅ ꯑꯁꯨꯝꯅ ꯃꯈꯥ ꯇꯥꯔꯛꯏ ꯍꯥꯏ ꯀꯩꯗꯧꯔꯒꯦ ꯍꯥꯏꯕꯅꯤ ꯅꯪꯕꯣ ꯁꯨꯔꯦꯁꯁꯨ ꯋꯥ ꯑꯃꯠꯇ ꯃꯈꯥ ꯇꯥꯗꯦ ꯃꯇꯧ ꯑꯗꯨꯗ ꯁꯥꯟꯇꯤꯅ ꯑꯁꯨꯝꯅ ꯍꯥꯏꯔꯛꯏ ꯁꯨꯔꯦꯁ ꯀꯩꯗꯧꯔꯒꯦ ꯅꯪꯕꯣ ꯁꯨꯔꯦꯁ ꯍꯧꯖꯤꯛ ꯉꯥꯏꯍꯥꯛꯇꯪꯒꯤ ꯃꯃꯥꯡꯗ ꯇꯧꯈꯤꯕꯗꯣ ꯀꯔꯤꯅꯣ ꯍꯥꯏꯗꯅ ꯃꯁꯥꯁꯨ ꯏꯉꯛꯉꯛꯇꯨꯅ ꯑꯀꯣꯏꯕꯗꯣ ꯂꯩꯗꯅ ꯌꯦꯡꯉꯤ ꯑꯗꯨꯕꯨ ꯀꯅꯥꯒꯨꯝꯕ ꯑꯃꯠꯇ ꯍꯦꯛ ꯎꯔꯛꯇ꯭ꯔꯦ ꯃꯇꯧ ꯑꯗꯨꯗ ꯁꯨꯔꯦꯁꯅ ꯍꯧꯖꯤꯛ ꯉꯥꯏꯍꯥꯛꯇꯪꯒꯤ ꯃꯃꯥꯡꯗ ꯁꯤ ꯑꯩꯒꯤ ꯒꯥꯔꯤ ꯃꯃꯥꯡ ꯑꯁꯤꯗ ꯀꯅꯥꯒꯨꯝꯕ ꯑꯃ ꯐꯠꯂꯥꯎꯅ ꯆꯣꯡꯁꯤꯜꯂꯛꯈꯤꯕꯅꯤ ꯒꯥꯔꯤ ꯑꯁꯤ ꯃꯃꯥꯏ ꯀꯛꯄ ꯉꯝꯗꯗꯅ ꯑꯩ ꯃꯃꯥꯏꯁꯤ ꯀꯛꯄ ꯉꯝꯗꯕ ꯅꯠꯇꯦ ꯈꯪꯀꯛ ꯀꯛꯄꯗ ꯋꯥꯜ ꯑꯁꯤꯗ ꯁꯨꯖꯤꯟꯈꯤꯕꯅꯤ ꯁꯨꯔꯦꯁꯀꯤ ꯏꯊꯛ ꯊꯛꯀꯠꯄ ꯋꯥꯍꯩ ꯑꯗꯨꯗ ꯅꯥꯎꯇꯣꯟ ꯍꯥꯏꯔꯛꯏ ꯑꯗꯨꯗꯤ ꯀꯔꯤꯒꯤ ꯑꯗꯨꯗꯤ ꯂꯩꯔꯕꯗꯤ ꯎꯐꯝ ꯊꯣꯛꯏꯅ ꯀꯅꯥꯒꯨꯝꯕ ꯑꯃꯠꯇꯁꯨ ꯎꯗꯦ ꯑꯁꯨꯝꯅ ꯍꯥꯏꯗꯨꯅ ꯂꯩꯔꯤꯉꯩ ꯇꯅꯦꯜ ꯑꯁꯤꯗ ꯒꯥꯔꯤ ꯑꯆꯧꯕ ꯑꯃ ꯂꯥꯛꯄꯒꯤ ꯃꯈꯣꯜ ꯑꯃ ꯃꯃꯥꯡ ꯊꯪꯕ ꯁꯔꯨꯛꯇꯒꯤ ꯇꯥꯔꯛꯂꯤ ꯃꯩ ꯃꯉꯥꯜꯗꯤ ꯑꯃꯠꯇ ꯐꯪꯗꯦ ꯃꯈꯣꯏꯒꯤ ꯃꯩꯁꯤꯡ ꯑꯗꯨꯁꯨ ꯑꯃꯠꯇ ꯄꯨꯡꯃꯝ ꯃꯝꯂꯦ ꯃꯈꯨꯠꯇ ꯐꯣꯟ ꯈꯛꯇ ꯅꯠꯇꯅ ꯑꯇꯩ ꯑꯇꯣꯞꯄ ꯑꯃꯠꯇ ꯄꯥꯏꯔꯛꯇꯦ ꯃꯈꯨꯠꯇꯁꯨ ꯃꯩ ꯑꯁꯦꯡꯕ ꯑꯃꯠꯇ ꯄꯥꯏꯔꯛꯇꯦ ꯑꯁꯨꯝꯅ ꯇꯧꯗꯨꯅ ꯂꯩꯔꯤꯉꯩ ꯒꯥꯔꯤ ꯑꯆꯧꯕ ꯊꯧꯗꯨꯅ ꯂꯥꯛꯄꯗꯣ ꯃꯈꯣꯏꯁꯨ ꯃꯁꯥꯗꯣ ꯄꯥꯈꯠꯂꯤ ꯁꯤꯒꯤ ꯂꯝꯕꯤꯁꯤꯗ ꯒꯥꯔꯤ ꯑꯆꯧꯕꯁꯨ ꯑꯃꯨꯛ ꯊꯧꯅꯕ꯭ꯔꯣ ꯍꯧꯖꯤꯛꯀꯤ ꯃꯇꯝ ꯑꯁꯤꯗꯕꯨ ꯒꯥꯔꯤ ꯀꯅꯥꯒꯨꯝꯕ ꯑꯃꯠꯇ ꯆꯪꯅꯗ꯭ꯔꯦ ꯍꯥꯏꯕ ꯇꯥꯏꯅꯦ ꯁꯨꯔꯦꯁꯅ ꯍꯥꯏꯔꯛꯄꯅꯤ ꯃꯗꯨꯗ ꯄꯤꯕꯥꯅ ꯀꯅꯥꯒꯨꯝꯕ ꯑꯃꯠꯇꯗꯤ ꯆꯠꯅꯗ꯭ꯔꯦ ꯍꯥꯏ ꯑꯗꯨꯒ ꯀꯔꯤꯅꯣ ꯂꯥꯏꯠꯁꯨ ꯑꯃꯠꯇ ꯊꯥꯜꯂꯒ ꯊꯧꯔꯛꯄ ꯅꯠꯇꯦ ꯒꯥꯔꯤ ꯑꯆꯧꯕ ꯊꯧꯗꯨꯅ ꯂꯥꯛꯂꯤꯕꯗꯣ ꯃꯈꯣꯜ ꯇꯃꯛ ꯇꯥꯏ ꯃꯁꯛꯇꯤ ꯑꯃꯠꯇ ꯎꯗꯦ ꯂꯥꯏꯠꯁꯨ ꯑꯃꯠꯇ ꯊꯥꯟꯗꯕꯗꯨꯗ ꯃꯈꯣꯏ ꯃꯌꯥꯝ ꯑꯗꯣ ꯉꯛꯂꯦ ꯁꯨꯔꯦꯁꯅ ꯍꯥꯏꯔꯛꯏ ꯅꯠꯇꯦ ꯇꯅꯦꯜ ꯑꯁꯤꯕꯨ ꯍꯥꯟꯅ ꯁꯥꯕ ꯃꯇꯝꯗ ꯀꯔꯤ ꯇꯧꯈꯤꯕꯖꯥꯠꯅꯣ ꯃꯩꯁꯨ ꯐꯤꯠꯇꯤꯡ ꯑꯃꯠꯇ ꯍꯦꯛ ꯇꯧꯗꯦ ꯕꯜꯕꯁꯨ ꯊꯥꯟꯈꯤ ꯍꯥꯏꯕꯒꯤ ꯄ꯭ꯔꯨꯐꯁꯨ ꯑꯃꯠꯇ ꯂꯩꯇꯦ ꯑꯁꯥꯏ ꯃꯇꯦꯛ ꯈꯔ ꯆꯪꯁꯤꯜꯂꯒ ꯌꯦꯡꯁꯤꯔꯥ ꯑꯁꯨꯝꯅ ꯍꯥꯏꯔꯛꯂꯕ ꯀꯥꯟ ꯑꯗꯨꯗ ꯗꯥꯏꯅꯥꯅ ꯑꯁꯨꯝꯅ ꯍꯥꯏꯔꯛꯏ ꯁꯨꯔꯦꯁ ꯆꯠꯅꯕ ꯇꯧꯔꯁꯤ ꯑꯩꯗꯤ ꯃꯁꯤꯒꯤ ꯃꯐꯝ ꯖꯒꯥꯁꯤ ꯀꯌꯥ ꯑꯣꯏꯅꯝꯗꯦꯗ ꯃꯄꯥꯟꯗ ꯊꯣꯛꯂꯒ ꯍꯌꯦꯡ ꯀꯔꯤꯅꯣ ꯈꯔ ꯇꯧꯔꯒ ꯃꯐꯝ ꯖꯒꯥ ꯑꯁꯤꯗ ꯂꯥꯛꯑꯒ ꯒꯥꯔꯤ ꯑꯁꯤ ꯑꯃꯨꯛ ꯂꯧꯈꯠꯂꯁꯤ ꯃꯈꯣꯏꯁꯨ ꯑꯗꯨꯝꯅ ꯍꯥꯏꯔꯛꯂꯕ ꯀꯥꯟ ꯑꯗꯨꯗ ꯁꯥꯟꯇꯤꯁꯨ ꯌꯥꯔꯛꯂꯤ ꯃꯈꯣꯏ ꯇꯔꯨꯛ ꯑꯗꯨ ꯊꯣꯛꯂꯁꯤ ꯍꯥꯏꯗꯅ ꯋꯥꯔꯦꯞ ꯂꯧꯔꯦ ꯃꯈꯣꯏ ꯇꯔꯨꯛ ꯑꯗꯨ ꯃꯄꯥꯟ ꯇꯞꯅ ꯊꯣꯔꯛꯏ ꯑꯁꯨꯝ ꯇꯧꯗꯅ ꯂꯝꯕꯤꯗꯣ ꯑꯗꯨꯛꯀꯤ ꯃꯇꯤꯛꯁꯨ ꯌꯥꯝꯅ ꯁꯥꯡꯅ ꯂꯥꯛꯈꯤꯕꯅꯤ ꯂꯝꯕꯤ ꯁꯥꯡꯅ ꯂꯥꯛꯈꯤꯕ ꯃꯔꯝꯅ ꯃꯐꯝ ꯖꯒꯥꯗꯣ
ꯆꯠꯄ ꯃꯇꯝꯗ ꯈꯔ ꯃꯈꯩꯁꯨ ꯌꯥꯝꯅ ꯁꯥꯡꯕ ꯍꯥꯏꯕꯗꯨ ꯑꯣꯏꯔꯦ꯫ ꯆꯠꯂꯤ ꯑꯗꯨꯕꯨ ꯂꯝꯕꯤꯗꯣ ꯑꯗꯨꯝ ꯆꯠꯅ ꯌꯧꯕ꯭ꯔꯥ ꯌꯧꯗ ꯁꯨꯡꯌꯧꯁꯨ ꯌꯧꯗꯦ꯫ ꯆꯥꯛ ꯂꯥꯝꯕꯅꯁꯨ ꯌꯥꯗ꯭ꯔꯦ꯫ ꯁꯥꯟꯇꯤꯅ "ꯑꯁ ꯗꯥꯏꯅꯥ, ꯑꯩꯗꯤ ꯆꯥꯛ ꯂꯥꯝꯕꯅ ꯌꯥꯗ꯭ꯔꯦ." ꯗꯥꯏꯅꯥꯅ "ꯅꯪꯇ ꯅꯠꯇꯦꯗ, ꯑꯩꯁꯨ ꯌꯥꯝꯅ ꯂꯥꯝꯂ ꯄꯣꯠꯅꯤꯗ. ꯑꯗꯣ ꯏꯁꯤꯡ ꯈꯛꯇ ꯅꯠꯇꯅ ꯑꯇꯩ ꯀꯔꯤꯒꯨꯝꯕ ꯑꯃꯠꯇ ꯍꯦꯛ ꯌꯥꯎꯗꯦꯗ." ꯑꯗꯨꯕꯨꯗꯤ ꯌꯥꯎꯗꯦ. ꯑꯗꯣ ꯅꯨꯄꯥꯁꯤꯡꯁꯤꯁꯨ ꯆꯥꯛꯀ ꯑꯃꯠꯇ ꯉꯁꯥꯏ ꯑꯩꯈꯣꯏꯅ ꯄꯨꯔꯛꯄꯁꯤꯡꯗꯣ ꯒꯥꯔꯤꯗ ꯂꯣꯏꯅ ꯂꯩꯍꯧꯔꯕ ꯖꯥꯠꯂꯣ? ꯉꯁꯥꯏ ꯆꯥꯛꯇꯤ ꯑꯃꯠꯇ ꯂꯦꯝꯗ꯭ꯔꯕ ꯇꯥꯏꯅꯦ, ꯂꯣꯏꯅ ꯆꯥꯅꯔꯤꯗꯨꯗꯤ." ꯁꯥꯟꯇꯤꯅ "ꯍꯣꯏꯅꯦ, ꯆꯨꯝꯕꯨ ꯆꯨꯝꯃꯤ, ꯑꯩꯗꯤ ꯀꯥꯎꯕꯨ ꯀꯥꯎꯊꯣꯛꯎꯔꯦ." ꯑꯁꯤ ꯍꯥꯏꯔꯒ ꯃꯈꯣꯏꯁꯦ ꯈꯣꯡꯊꯥꯡ ꯈꯔ ꯆꯠꯂꯤ꯫ ꯑꯁꯨꯝꯅ ꯈꯣꯡꯊꯥꯡ ꯈꯔ ꯆꯠꯄ ꯀꯥꯟ ꯑꯗꯨꯗ ꯃꯈꯣꯏꯒꯤ ꯃꯅꯤꯡ ꯊꯪꯕ ꯁꯔꯨꯛꯇ ꯅꯨꯄꯤ ꯑꯃꯒꯤ ꯃꯈꯣꯜ ꯇꯥꯔꯛꯂꯤ꯫ ꯅꯨꯄꯤ ꯑꯗꯨ ꯌꯥꯝꯅ ꯂꯥꯎꯈꯤꯕꯒꯤ ꯈꯣꯟꯖꯦꯜꯅꯤ꯫ ꯃꯈꯣꯜ ꯑꯗꯨ ꯇꯥꯕ ꯃꯇꯝꯗ ꯃꯈꯣꯏ ꯇꯔꯨꯛ ꯑꯗꯨ ꯐꯠ ꯍꯦꯛꯇ ꯃꯅꯤꯡ ꯇꯝꯅ ꯃꯃꯥꯏꯁꯤꯡ ꯑꯗꯨ ꯂꯩꯁꯤꯜꯂꯤ꯫ ꯑꯁꯨꯝꯅ ꯇꯨꯡ ꯊꯪꯕ ꯁꯔꯨꯛ ꯑꯁꯤꯗ ꯃꯥꯏ ꯑꯗꯨ ꯂꯩꯁꯤꯜꯂꯛꯄ ꯀꯥꯟ ꯑꯗꯨꯗ ꯀꯅꯥꯒꯨꯝꯕ ꯑꯃꯠꯇꯗꯤ ꯂꯩꯕ ꯎꯔꯝꯗꯦ꯫ "ꯍꯧꯖꯤꯛ ꯂꯥꯎꯔꯛꯂꯤꯕꯗꯨ ꯀꯅꯥꯅꯣ?" ꯁꯨꯔꯦꯁꯅ ꯍꯥꯏꯔꯛꯄꯅꯤ꯫ ꯅꯥꯎꯇꯣꯟꯅ "ꯀꯅꯥꯒꯨꯝꯕ ꯑꯋꯥꯕ ꯇꯥꯔꯕ ꯅꯨꯄꯤ ꯑꯃꯒꯨꯝꯕ ꯈꯨꯗꯣꯡꯊꯤꯕ ꯊꯣꯛꯂꯕ ꯖꯥꯠꯂꯥ?" ꯑꯁꯨꯝꯅ ꯋꯥꯔꯤ ꯋꯥꯇꯥꯏ ꯁꯥꯟꯅꯔꯤꯉꯩ ꯅꯨꯄꯤ ꯑꯗꯨꯁꯨ ꯌꯥꯝꯅ ꯀꯟꯅ ꯂꯥꯎꯔꯛꯇꯨꯅ "ꯑꯩꯒꯤ ꯊꯋꯥꯏꯗꯗꯤ ꯀꯟꯕꯤꯌꯨ, ꯑꯩꯒꯤ ꯍꯛꯆꯥꯡ ꯑꯁꯦ ꯀꯅꯥꯒꯨꯝꯕ ꯑꯃꯅ ꯈꯨꯗꯨꯝ ꯆꯜꯂꯛꯀꯗꯧꯔꯦ, ꯑꯩꯒꯤ ꯊꯋꯥꯏꯗꯗꯤ ꯀꯟꯕꯤꯌꯨ" ꯍꯥꯏꯗꯅ ꯅꯨꯄꯤ ꯑꯗꯨ ꯌꯥꯝꯅ ꯀꯟꯅ ꯂꯥꯎꯔꯛꯂꯦ꯫ ꯅꯨꯄꯥ ꯑꯃꯅ ꯅꯨꯄꯤ ꯍꯥꯠꯄꯒꯤ ꯈꯣꯟꯖꯦꯜ ꯑꯣꯏꯅꯁꯨ ꯇꯧꯏ, ꯅꯨꯄꯥ ꯑꯃꯅ ꯌꯥꯝꯅ ꯀꯟꯅ ꯂꯥꯎꯕꯒꯤ ꯈꯣꯟꯖꯦꯜꯁꯨ ꯇꯥꯏ꯫ ꯅꯨꯄꯤꯗꯨꯁꯨ "ꯀꯟꯕꯤꯌꯨ" ꯍꯥꯏꯗꯅ ꯃꯁꯥꯗꯣ ꯐ꯭ꯔꯤꯡ ꯆꯣꯡꯕꯒꯨꯝ ꯇꯧꯏ꯫ ꯃꯗꯨ ꯃꯈꯣꯜ ꯑꯗꯨ ꯇꯥꯔꯛꯄꯗ ꯈꯝꯕ "ꯏꯇꯥꯎ, ꯅꯨꯄꯤ ꯑꯁꯦ ꯈꯨꯗꯣꯡꯊꯤꯕ ꯁꯣꯏꯗꯅ ꯊꯣꯛꯄꯗꯒꯤ ꯃꯤꯒꯤ ꯃꯇꯦꯡ ꯅꯤꯔꯛꯄ ꯑꯣꯏꯔꯝꯕꯁꯨ ꯌꯥꯏ. ꯅꯈꯣꯏ ꯂꯩꯍꯧꯈꯤꯗ꯭ꯔꯥ? ꯑꯩ ꯉꯥꯏꯍꯥꯛꯇꯪ ꯆꯪꯂꯒ ꯌꯦꯡꯉꯨꯒꯦ. ꯅꯣꯏ ꯑꯩꯒꯤ ꯇꯨꯡ ꯏꯟꯅꯔꯛꯀꯦꯁꯨ ꯏꯟꯅꯔꯛꯑꯣ." ꯑꯁꯤ ꯍꯥꯏꯔꯒ ꯈꯝꯕꯗꯣ ꯃꯃꯥꯡ ꯊꯥꯅ ꯆꯠꯂꯤ꯫ ꯑꯁꯨꯝꯅ ꯃꯃꯥꯡ ꯊꯥꯅ ꯃꯈꯣꯏ ꯄꯔꯦꯡ ꯁꯥꯡꯅ ꯂꯥꯛꯂꯤ꯫ ꯑꯗꯨꯕꯨ ꯅꯨꯄꯤ ꯑꯗꯨꯒꯤ ꯈꯣꯟꯖꯦꯜ ꯑꯗꯨ ꯇꯥꯕ ꯈꯛꯇꯃꯛ ꯇꯥꯏ, ꯃꯁꯛ ꯃꯁꯥꯗꯤ ꯑꯃꯠꯇ ꯎꯗꯦ꯫ ꯃꯈꯣꯏ ꯇꯔꯨꯛꯁꯨ ꯂꯥꯎꯗꯅ ꯅꯨꯄꯤ ꯑꯗꯨ ꯀꯧꯗꯅ ꯂꯥꯛꯂꯤ꯫ ꯁꯨꯔꯦꯁꯅ ꯑꯁꯨꯝꯅ ꯍꯥꯏꯔꯛꯏ, "ꯀꯔꯤꯅꯣꯗ ꯈꯝꯕ, ꯅꯨꯄꯤ ꯑꯁꯤꯅ ꯂꯥꯎꯔꯤꯕꯁꯤꯗꯤ ꯌꯥꯝꯅ ꯅꯛꯅ ꯍꯦꯛꯇ ꯇꯥꯏ. ꯑꯗꯨꯒ ꯑꯩꯈꯣꯏꯅ ꯆꯠꯄ ꯃꯇꯝꯗꯗꯤ ꯐꯅ ꯁꯥꯡꯅꯗꯤ ꯂꯝꯕꯤ ꯑꯁꯤ ꯂꯥꯛꯂꯤ. ꯑꯩꯈꯣꯏꯒꯤ ꯒꯥꯔꯤꯁꯤ ꯐꯥꯎꯕꯗ ꯂꯩꯍꯧꯔꯄꯣꯠꯅꯤ. ꯑꯗꯨꯒ ꯅꯨꯄꯤ ꯑꯁꯤꯒꯤ ꯈꯣꯟꯖꯦꯜ ꯇꯃꯛ ꯇꯥꯔꯒ ꯃꯁꯛ ꯃꯁꯥꯗꯤ ꯑꯃꯠꯇ ꯎꯕ ꯐꯪꯗꯦ. ꯈꯣꯟꯖꯦꯜ ꯑꯁꯤꯁꯨ ꯈꯔ ꯇꯥꯝꯈꯤꯕꯒꯨꯝ ꯇꯧꯏ." ꯈꯝꯕꯅ "ꯏꯇꯥꯎ, ꯃꯇꯦꯛ ꯈꯔ ꯆꯠꯂꯒ ꯌꯦꯡꯁꯤ. ꯑꯩꯁꯨ ꯃꯗꯨꯒꯤ ꯆꯞ ꯆꯥꯕ ꯑꯃꯠꯇ ꯈꯪꯗꯦ." ꯑꯁꯤ ꯍꯥꯏꯗꯅ ꯈꯝꯕꯅ ꯍꯥꯏꯔꯛꯄ ꯀꯥꯟ ꯑꯗꯨꯗ ꯃꯇꯦꯛꯈꯔ ꯆꯠꯂꯤ꯫ ꯃꯇꯦꯛ ꯈꯔ ꯆꯠꯄ ꯀꯥꯟ ꯑꯗꯨꯗ ꯇꯅꯦꯜ ꯑꯁꯤꯒꯤ ꯂꯝꯕꯤ ꯑꯗꯨ ꯑꯍꯨꯝ ꯐꯥꯡꯂꯝꯃꯤ꯫ ꯑꯍꯨꯝ ꯐꯥꯡꯕꯗꯨꯗ ꯌꯦꯠ ꯊꯪꯕ ꯃꯥꯏꯀꯩ ꯑꯁꯣꯝꯗ ꯅꯨꯄꯥ ꯑꯃꯅ ꯌꯥꯝꯅ ꯀꯞꯄ ꯂꯥꯎꯕꯒꯤ ꯈꯣꯟꯖꯦꯜ ꯇꯥꯏ꯫ ꯑꯗꯨꯒ ꯑꯣꯏ ꯊꯪꯕ ꯁꯔꯨꯛ ꯑꯁꯤꯗꯅ ꯅꯨꯄꯤ ꯑꯗꯨꯅ ꯌꯥꯝꯅ ꯂꯥꯎ ꯈꯣꯡꯗꯨꯅ ꯆꯠꯈꯤꯕ ꯑꯃ ꯇꯥꯏ꯫ ꯃꯃꯥꯡ ꯊꯪꯕ ꯁꯔꯨꯛ ꯑꯁꯤꯗꯤ ꯄꯨꯝꯃꯝ ꯍꯦꯛꯇ ꯃꯝꯃꯤ꯫ ꯅꯥꯀꯜꯗ ꯂꯩꯔꯤꯕ ꯂꯝꯕꯤꯁꯤꯡ ꯑꯗꯨꯁꯨ ꯃꯝꯃꯤ꯫ ꯃꯈꯣꯏ ꯀꯅꯥꯅ ꯍꯥꯟꯅ ꯀꯟꯒꯗꯕꯅꯣ ꯍꯥꯏꯕ ꯈꯪꯂꯛꯇ꯭ꯔꯦ꯫ ꯇꯧꯕꯇꯕꯨ ꯅꯨꯄꯥ ꯑꯗꯨꯅ ꯂꯥꯎꯔꯛꯂꯤꯕ ꯈꯣꯟꯖꯦꯜ ꯑꯗꯨ ꯌꯥꯝꯅ ꯀꯤꯕ ꯐꯪꯂꯕ ꯈꯣꯟꯖꯦꯜ ꯑꯃꯗ ꯂꯥꯎꯔꯛꯄꯅꯤ꯫ ꯑꯣꯏ ꯊꯪꯕꯗ ꯂꯩꯔꯤꯕ ꯅꯨꯄꯤ ꯑꯗꯨꯒꯤ ꯇꯅꯦꯜ ꯂꯝꯕꯤ ꯑꯗꯨ ꯃꯗꯨ ꯇꯝꯅ ꯆꯠꯂꯁꯤ ꯍꯥꯏꯗꯅ ꯃꯈꯣꯏ ꯑꯁꯤ ꯐꯣꯟꯒꯤ ꯃꯩ ꯑꯗꯨ ꯊꯥꯟꯗꯅ ꯂꯥꯛꯂꯤ꯫ ꯑꯁꯨꯝ ꯇꯧꯗꯅ ꯂꯥꯛꯂꯕ ꯀꯥꯟ ꯑꯗꯨꯗ ꯃꯈꯣꯏꯁꯦ ꯂꯥꯎꯗꯅ ꯂꯥꯛꯏ꯫ "ꯍꯟꯗꯛꯀꯤ ꯂꯝꯕꯤ ꯁꯤꯃꯗꯤ ꯈꯤꯇꯪ ꯈꯨꯏ. ꯒꯥꯔꯤ 4-wheeler ꯍꯥꯏꯕꯗꯤ ꯀꯥꯔꯒꯨꯝꯕ ꯈꯔ ꯃꯆꯥꯒꯨꯝꯕꯁꯤ ꯊꯧꯕ ꯌꯥꯕ ꯂꯝꯕꯤꯅꯤ." ꯀꯅꯥ ꯂꯩꯒꯦ ꯍꯥꯏꯗꯅ ꯂꯥꯎꯗꯅ ꯂꯥꯛꯏ꯫ ꯑꯗꯨꯕꯨ ꯈꯔ ꯆꯪꯂꯛꯂꯕ ꯀꯥꯟ, ꯒꯣꯂꯥꯏ ꯈꯔ ꯊꯦꯛꯄ ꯍꯧꯔꯛꯂꯕ ꯀꯥꯟ ꯑꯗꯨꯗ ꯅꯨꯄꯤ ꯑꯗꯨ ꯇꯨꯃꯤꯟꯅ ꯂꯩꯈ꯭ꯔꯦ꯫ ꯃꯐꯝ ꯖꯒꯥꯗꯣ ꯏꯆꯤꯛ ꯆꯤꯛꯏ꯫ ꯏꯆꯤꯛ ꯆꯤꯛꯂꯕ ꯀꯥꯟ ꯑꯗꯨꯗ ꯁꯥꯟꯇꯤꯅ ꯑꯁꯨꯝꯅ ꯍꯥꯏꯔꯛꯏ, "ꯑꯁ, ꯑꯩꯗꯤ ꯌꯨꯝꯗ ꯌꯥꯝꯅ ꯍꯟꯅꯤꯡꯉꯦꯗ. ꯀꯩꯗꯧꯅꯕ ꯃꯐꯝ ꯖꯒꯥꯁꯤꯗ ꯑꯩꯈꯣꯏ ꯂꯥꯛꯏꯕꯅꯣ?" ꯃꯈꯣꯏꯁꯨ ꯍꯜꯂꯁꯤ ꯍꯥꯏꯗꯅ ꯋꯥꯔꯤ ꯈꯔ ꯁꯥꯟꯅꯔꯛꯂꯤ꯫ ꯅꯨꯄꯤꯁꯤ ꯀꯔꯤꯒꯨꯝꯕ ꯑꯃ ꯏꯇꯧ ꯇꯧꯏ꯫ ꯂꯥꯎꯔꯕꯗꯤ, ꯃꯍꯥꯛꯅ ꯑꯁꯦꯡꯕ ꯃꯤꯁꯛ ꯑꯣꯏꯔꯕꯗꯤ "ꯑꯩ ꯁꯤꯗ ꯂꯩ" ꯍꯥꯏꯗꯅ ꯍꯥꯏꯔꯛꯀꯗꯕꯅꯤ꯫ ꯑꯗꯨꯕꯨ ꯅꯨꯄꯤ ꯑꯁꯤꯗꯤ ꯀꯔꯤꯒꯨꯝꯕ ꯑꯃꯠꯇ ꯍꯥꯏꯔꯛꯇꯦ ꯍꯥꯏꯗꯅ ꯁꯨꯔꯦꯁꯅ ꯍꯥꯏꯔꯛꯂꯝꯃꯤ꯫ ꯍꯟꯗꯛꯃꯨꯛꯇꯤ ꯃꯈꯣꯏꯁꯨ ꯇꯅꯦꯜ ꯑꯗꯨ ꯊꯣꯛꯅꯕꯅꯤ ꯍꯥꯏꯗꯅ ꯌꯥꯝꯅ ꯀꯟꯅ ꯇꯧꯔꯛꯂꯤ꯫ ꯃꯈꯣꯏꯅ ꯇꯨꯡ ꯍꯟꯗꯨꯅ ꯂꯥꯛꯂꯕ ꯀꯥꯟ ꯑꯗꯨꯗ ꯅꯨꯄꯤ ꯑꯃꯅ ꯉꯪꯕꯒꯤ ꯃꯈꯣꯜ ꯑꯃ ꯇꯥꯔꯛꯂꯤ, ꯌꯥꯝꯅ ꯅꯛꯅ꯫ ꯃꯇꯧ ꯑꯗꯨꯗ ꯃꯈꯣꯏ ꯃꯔꯤꯗꯣ ꯆꯠꯂꯝꯕꯁꯤꯡ ꯑꯗꯨ ꯆꯞ ꯍꯦꯛꯇ ꯂꯦꯞꯄꯤ꯫ ꯑꯁꯨꯝꯅ ꯂꯦꯞꯂꯕ ꯀꯥꯟ ꯑꯗꯨꯗ ꯀꯔꯤꯅꯣ ꯍꯥꯏꯗꯅ ꯇꯨꯡ ꯂꯩꯊꯣꯛꯇꯨꯅ ꯌꯦꯡꯂꯨꯏ꯫ ꯅꯨꯄꯤ ꯑꯗꯨꯒꯤ ꯉꯪꯕꯒꯤ ꯈꯣꯟꯖꯦꯜ ꯑꯗꯨ ꯐꯣꯟ ꯑꯗꯨꯒꯤ ꯃꯩꯉꯥꯜ ꯑꯗꯨꯗ ꯎꯔꯛꯂꯤ, ꯌꯥꯝꯅ ꯃꯌꯦꯛ ꯁꯦꯡꯅ꯫ ꯃꯊꯛ ꯊꯪꯕ ꯐꯛꯂꯥꯡ ꯍꯥꯏꯕꯗꯤ
ꯇꯅꯦꯜ ꯑꯗꯨꯒꯤ ꯃꯊꯛ ꯊꯪꯕ ꯁꯔꯨꯛ ꯑꯗꯨꯗ ꯅꯨꯄꯤ ꯑꯃ ꯁꯟ ꯁꯥꯔꯒ ꯈꯣꯟꯖꯦꯜ ꯑꯗꯨ ꯌꯥꯝꯅ ꯉꯪꯗꯅ ꯀꯣꯏꯆꯠ ꯆꯠꯂꯤꯕꯗꯨ ꯃꯈꯣꯏꯁꯨ ꯎꯔꯛꯂꯤ꯫ ꯅꯨꯄꯤ ꯑꯗꯨꯅ ꯆꯠꯂꯤꯕꯗꯨ ꯑꯀꯤꯕ ꯐꯪꯂꯕ ꯁꯛꯇꯝ ꯑꯃꯗ ꯅꯞꯅꯞꯇꯅ ꯆꯠꯂꯤ꯫ ꯃꯇꯧ ꯑꯗꯨꯗ ꯗꯥꯏꯅꯥ ꯌꯥꯝꯅ ꯀꯟꯅ ꯂꯥꯎꯔꯛꯏ, ꯑꯗꯨꯒ ꯃꯐꯝ ꯃꯔꯥꯡ ꯈꯪꯗꯅ ꯃꯍꯥꯛ ꯑꯗꯨ ꯐꯣꯟ ꯑꯗꯨ ꯃꯍꯥꯛꯁꯨ ꯊꯥꯗꯔꯝꯂꯕ ꯃꯇꯨꯡ ꯀꯣꯏꯆꯦꯟ ꯆꯦꯟꯕ ꯍꯧꯔꯛꯂꯤ꯫ ꯃꯌꯥꯝꯁꯤꯡ ꯑꯗꯨꯁꯨ ꯆꯦꯜꯂꯛꯂꯤ꯫ ꯑꯁꯨꯝ ꯇꯧꯗꯅ ꯅꯨꯄꯤ ꯑꯗꯨ ꯇꯥꯟꯅꯕꯁꯨ ꯂꯦꯞꯇꯦ꯫ ꯅꯨꯄꯤ ꯑꯗꯨꯅ ꯇꯥꯟꯅꯔꯛꯂꯕ ꯀꯥꯟ ꯌꯥꯝꯅ ꯌꯥꯡꯅ ꯃꯃꯥꯡ ꯊꯪꯕ ꯁꯔꯨꯛ ꯑꯗꯣꯝꯗ ꯆꯦꯟꯈ꯭ꯔꯦ, ꯑꯗꯨꯒ ꯃꯐꯝ ꯃꯔꯥꯡ ꯈꯪꯗꯅ ꯂꯥꯎꯗꯨꯅ ꯃꯥꯡꯈ꯭ꯔꯦ꯫ ꯉꯁꯥꯏ ꯃꯈꯩ ꯂꯥꯎꯔꯛꯄ ꯅꯨꯄꯤ ꯑꯗꯨ ꯃꯁꯤꯒꯤ ꯃꯈꯣꯏꯗ ꯇꯥꯟꯅꯔꯛꯄ ꯅꯨꯄꯤ ꯑꯁꯤ ꯑꯣꯏꯔꯝꯃꯤ꯫ ꯃꯗꯨꯅꯤ ꯈꯪꯂꯨꯕ ꯃꯇꯝꯗ ꯗꯥꯏꯅꯥ ꯃꯁꯥꯗꯨ ꯍꯨꯃꯥꯡ ꯑꯅꯞꯄꯤ ꯀꯥꯡꯗꯨꯅ ꯂꯩꯃꯟ ꯑꯣꯏꯈ꯭ꯔꯦ꯫ ꯗꯥꯏꯅꯥꯗꯨ ꯆꯦꯜꯂꯝꯕꯗꯨꯗ ꯆꯞ ꯂꯦꯞꯄꯤ, ꯑꯗꯨꯒ ꯃꯌꯥꯝꯁꯤꯡ ꯑꯗꯨꯁꯨ ꯂꯥꯛꯂꯤ꯫ ꯗꯥꯏꯅꯥ ꯃꯁꯥꯗꯨ ꯆꯞ ꯌꯨꯡꯗꯨꯅ ꯂꯦꯞꯄꯤ, ꯃꯁꯥꯗꯨ ꯏꯄꯥ ꯄꯥꯈꯠꯂꯤ꯫ ꯁꯥꯟꯇꯤꯅ ꯄꯔꯞ ꯆꯦꯟꯁꯤꯜꯂꯛꯂꯦ, ꯑꯗꯨꯒ ꯗꯥꯏꯅꯥꯗ ꯍꯥꯏꯔꯛꯏ, ꯗꯥꯏꯅꯥ, ꯁꯦ ꯅꯪ ꯒ꯭ꯌꯥꯟ ꯇꯥꯔꯕꯣ? ꯗꯥꯏꯅꯥ, ꯁꯦ꯫ ꯗꯥꯏꯅꯥꯗꯨꯁꯨ ꯃꯁꯥꯗꯨ ꯒ꯭ꯌꯥꯟ ꯇꯥꯔꯛꯂꯤ꯫ ꯁꯥꯟꯇꯤ, ꯑꯩ ꯏꯁꯥꯁꯦ ꯀꯩꯅꯣꯝ ꯏꯇꯧ ꯇꯧꯔꯤ꯫ ꯍꯧꯖꯤꯛ ꯎꯈꯤꯕꯁꯤꯡ ꯑꯗꯨꯕꯨ ꯑꯁꯦꯡꯕ ꯉꯥꯛꯇꯔꯥ? ꯅꯠꯇ꯭ꯔꯒ ꯑꯩꯒꯤ ꯃꯤꯠ ꯑꯁꯤꯅ ꯎꯍꯜꯂꯤꯕ꯭ꯔꯥ? ꯅꯠꯇꯦ, ꯑꯁꯦꯡꯕꯅꯤ, ꯑꯩꯈꯣꯏꯁꯨ ꯂꯣꯏꯅ ꯎꯏꯌꯦ꯫ ꯃꯈꯣꯏꯁꯨ ꯂꯣꯏꯅ ꯎꯏ ꯍꯥꯏꯔꯛꯄ ꯃꯇꯝ ꯑꯗꯨꯗ ꯅꯨꯄꯥꯁꯤꯡ ꯑꯗꯨꯁꯨ ꯂꯣꯏꯅ ꯀꯤꯅꯔꯛꯂꯤ꯫ ꯈꯝꯕꯅ ꯑꯁꯨꯝꯅ ꯍꯥꯏꯔꯛꯏ, ꯁꯨꯔꯦꯁ, ꯄꯟꯊꯕ ꯇꯧꯗꯅ ꯑꯩꯈꯣꯏ ꯃꯐꯝ ꯖꯒꯥꯁꯤ ꯊꯥꯗꯣꯛꯇꯨꯅ ꯆꯠꯁꯤ, ꯅꯠꯇ꯭ꯔꯒꯗꯤ ꯑꯩꯈꯣꯏꯒꯤ ꯊꯋꯥꯏ ꯑꯁꯤ ꯃꯐꯝ ꯃꯔꯥꯡ ꯈꯪꯗꯅ ꯁꯤꯒꯗꯕ ꯃꯥꯜꯂꯤ꯫ ꯄꯤꯕꯥꯅ ꯃꯈꯥ ꯇꯥꯅ ꯍꯥꯏꯔꯛꯏ, ꯑꯩꯗꯤ ꯉꯁꯥꯏꯅ ꯆꯠꯅꯤꯡꯂꯕꯅꯤ, ꯅꯕꯥꯅꯤꯅ ꯈꯤꯠ ꯃꯍꯦꯜꯂꯤ꯫ ꯐꯔꯦꯁꯦ, ꯈꯨꯗꯣꯡꯊꯤꯕ ꯅꯪꯗ꯭ꯔꯤꯉꯩꯗ ꯑꯩꯈꯣꯏ ꯆꯠꯅꯕ ꯇꯧꯔꯁꯤ꯫ ꯑꯁꯤ ꯍꯥꯏꯔꯒ ꯃꯈꯣꯏꯁꯨ ꯈꯨꯗꯣꯡꯊꯤꯕ ꯅꯪꯗ꯭ꯔꯤꯉꯩ ꯆꯠꯂꯁꯤ ꯍꯥꯏꯗꯅ ꯃꯌꯨꯝ ꯄꯥꯡꯅ ꯉꯁꯥꯏ ꯃꯈꯣꯏꯅ ꯂꯥꯛꯈꯤꯕ ꯂꯝꯕꯤꯗꯣ ꯃꯗꯨ ꯇꯝꯅ ꯂꯥꯛꯂꯤ꯫ ꯃꯈꯣꯏ ꯇꯝꯅ ꯂꯥꯛꯈꯤꯕ ꯂꯝꯕꯤ, ꯃꯈꯣꯏꯒꯤ ꯇꯅꯦꯜꯒꯤ ꯆꯪꯐꯝ ꯂꯝꯕꯤꯗꯣ ꯃꯗꯨꯒꯤ ꯃꯆꯤꯜꯋꯥꯏꯗ ꯍꯦꯛ ꯌꯧꯕ ꯃꯇꯝꯗ ꯌꯥꯝꯅ ꯑꯉꯛꯄ ꯊꯧꯗꯣꯛ ꯑꯃ ꯊꯣꯛꯂꯤ꯫ ꯇꯅꯦꯜ ꯑꯁꯤ ꯂꯥꯏ ꯐꯠꯇꯕ ꯃꯌꯥꯝꯒꯤ ꯀꯩꯗꯣꯡꯐꯝ ꯑꯣꯏꯕꯅ ꯃꯐꯝ ꯖꯒꯥꯁꯤ ꯃꯈꯣꯏꯒꯤ ꯁꯥꯟꯅꯐꯝꯅꯤ, ꯑꯗꯨꯅ ꯃꯈꯣꯏꯅ ꯇꯧꯅꯤꯡꯕ ꯃꯇꯝꯗ ꯇꯧꯏ꯫ ꯃꯐꯝ ꯖꯒꯥꯁꯤꯗ ꯃꯤ ꯆꯪꯈꯤꯕ ꯃꯇꯝꯗ ꯑꯃꯠꯇ ꯍꯤꯡꯅ ꯊꯣꯛꯂꯛꯇꯦ꯫ ꯃꯈꯣꯏꯅ ꯇꯅꯦꯜ ꯑꯗꯨꯒꯤ ꯃꯆꯤꯜꯋꯥꯏꯗ ꯂꯥꯛꯂꯕ ꯃꯇꯝ, ꯃꯈꯣꯏꯅ ꯉꯁꯥꯏ ꯂꯝꯕꯤ ꯑꯃ ꯐꯥꯡꯗꯨꯅ ꯆꯪꯈꯤꯕꯗꯣ ꯃꯗꯨꯒꯤ ꯃꯐꯝ ꯖꯒꯥꯗꯣ ꯍꯦꯛ ꯌꯧꯔꯛꯄ ꯃꯇꯝꯗ ꯇꯅꯦꯜ ꯑꯁꯤꯒꯤ ꯊꯣꯛꯐꯝ ꯂꯝꯕꯤ ꯑꯁꯤ ꯑꯗꯨꯛꯀꯤ ꯃꯇꯤꯛ ꯌꯥꯝꯅ ꯌꯥꯝꯃꯝꯃꯤ꯫ ꯇꯅꯦꯜ ꯑꯁꯤꯒꯤ ꯂꯝꯕꯤ ꯊꯣꯛꯐꯝ ꯑꯁꯤ 10ꯃꯨꯛ ꯁꯨꯗꯨꯅ ꯂꯩꯔꯝꯃꯤ꯫ ꯃꯇꯧ ꯑꯗꯨꯗ ꯃꯈꯣꯏ 3 ꯁꯤꯡꯉꯛꯄꯅ ꯈꯝ ꯊꯦꯡꯂꯤ꯫ ꯁꯨꯔꯦꯁꯅ ꯑꯁꯨꯝꯅ ꯍꯥꯏꯔꯛꯏ, ꯉꯁꯥꯏ ꯃꯈꯩꯗꯤ ꯃꯦꯟ ꯑꯣꯏꯕ ꯂꯝꯕꯤꯗꯨꯒ ꯑꯗꯨꯒ ꯃꯇꯥꯏꯗ 2 ꯈꯛꯇꯪ ꯑꯣꯏꯕꯅꯤ, ꯑꯗꯨꯒ ꯍꯟꯗꯛꯁꯤꯅ ꯀꯔꯤꯅꯣ 10 ꯁꯨꯔꯒ ꯂꯩꯔꯝꯃꯤ ꯂꯝꯕꯤ ꯑꯁꯤ꯫ ꯃꯈꯣꯏ 3 ꯑꯗꯨꯁꯨ ꯉꯥꯎꯔꯤ꯫ ꯗꯥꯏꯅꯥꯁꯨ ꯃꯁꯥ ꯃꯊꯟꯇ ꯄꯪꯀꯞꯇ ꯀꯞꯂꯛꯏ꯫ ꯉꯁꯤꯒꯤ ꯅꯨꯃꯤꯠꯁꯤꯃꯗꯤ ꯑꯩꯈꯣꯏ ꯁꯤꯔꯅꯤ, ꯑꯩꯈꯣꯏ ꯁꯨꯡꯁꯣꯏ ꯁꯣꯏꯗꯅ ꯁꯤꯔꯅꯤ ꯍꯥꯏꯗꯅ ꯃꯁꯥꯗꯣ ꯀꯞꯄ ꯍꯧꯔꯛꯂꯤ꯫ ꯑꯁꯨꯝꯅ ꯇꯧꯗꯨꯅ ꯂꯩꯔꯤꯉꯩ ꯀꯥꯟ ꯑꯗꯨꯗ ꯃꯈꯣꯏ 3 ꯑꯗꯣ ꯂꯝꯕꯤ ꯑꯁꯤ ꯀꯔꯝꯕꯗ ꯆꯪꯁꯤ ꯍꯥꯏꯗꯅ ꯃꯈꯣꯏ ꯑꯗꯣ ꯈꯟꯕ ꯍꯧꯔꯛꯂꯤ꯫ ꯂꯝꯕꯤ ꯑꯁꯤ ꯆꯪꯅꯕꯒꯤꯗꯃꯛꯇ ꯃꯈꯣꯏꯁꯨ ꯀꯔꯝꯕ ꯎꯄꯥꯏ ꯇꯧꯗꯨꯅ ꯆꯪꯁꯤꯒꯦ ꯍꯥꯏꯗꯅ ꯃꯈꯣꯏ ꯑꯗꯣ ꯈꯟꯕ ꯍꯧꯔꯛꯂꯤ꯫ ꯑꯁꯨꯝꯅ ꯇꯧꯗꯨꯅ ꯂꯩꯔꯤꯉꯩ ꯇꯅꯦꯜꯒꯤ ꯈ꯭ꯋꯥꯏꯗꯒꯤ ꯃꯀꯣꯛ ꯊꯪꯕ ꯁꯔꯨꯛ ꯑꯗꯣꯝꯗꯣ ꯃꯗꯨꯗ ꯀꯔꯤꯒꯨꯝꯕ ꯑꯀꯤꯕ ꯈꯣꯟꯖꯦꯜ ꯈꯔ ꯇꯥꯕ ꯍꯧꯔꯛꯂꯤ꯫ ꯑꯅꯤꯁꯨꯕ ꯊꯣꯛꯐꯝ ꯂꯝꯕꯤ ꯑꯗꯨꯁꯨ ꯃꯗꯨꯗꯒꯤ ꯏꯍꯪ ꯂꯩꯍꯪ ꯃꯌꯥꯝ ꯑꯃ ꯇꯥꯔꯛꯂꯤ꯫ ꯃꯇꯧ ꯑꯗꯨꯗ ꯃꯈꯣꯏ 3 ꯑꯁꯤꯁꯨ ꯉꯛꯂꯤ, ꯑꯗꯨꯒ ꯑꯀꯤꯕ ꯐꯪꯂꯕ ꯈꯣꯟꯖꯦꯜ ꯃꯌꯥꯝ ꯃꯔꯨꯝ ꯑꯃ, ꯅꯨꯄꯥ ꯅꯨꯄꯤ ꯀꯞꯅ ꯂꯥꯎꯅꯕꯒꯤ ꯈꯣꯟꯖꯦꯜ ꯑꯃ 3ꯁꯨꯕ ꯇꯅꯦꯜ ꯑꯗꯨꯗ ꯇꯥꯔꯛꯂꯤ꯫ 4ꯁꯨꯕ ꯇꯅꯦꯜ ꯑꯗꯨ ꯑꯃꯠꯇ ꯇꯥꯗꯦ꯫ 5ꯁꯨꯕ ꯇꯅꯦꯜꯁꯨ ꯑꯗꯨ ꯃꯉꯥꯏ꯫ ꯃꯊꯪ 10ꯁꯨꯕ ꯇꯅꯦꯜ ꯐꯥꯎꯕꯗ ꯃꯈꯣꯏꯁꯤ ꯂꯣꯏꯅ ꯇꯥꯕ ꯍꯧꯔꯛꯂꯤ꯫ ꯃꯗꯨꯗ ꯃꯈꯣꯏ 3 ꯑꯁꯤ ꯀꯔꯤꯅꯣ ꯍꯥꯏꯗꯅ 4ꯁꯨꯕ ꯇꯅꯦꯜ ꯑꯁꯤ ꯃꯁꯤꯗ ꯑꯣꯏꯅ ꯆꯪꯕꯅ ꯐꯒꯅꯤ ꯍꯥꯏꯗꯅ ꯃꯈꯣꯏ 3 ꯑꯗꯣ ꯄꯔꯞ ꯆꯦꯟꯁꯤꯜꯂꯛꯂꯤ꯫ ꯑꯁꯨꯝꯅ ꯆꯦꯟꯁꯤꯜꯂꯛꯂꯕ ꯀꯥꯟ ꯑꯄꯨꯝ ꯑꯁꯥꯒꯤ ꯃꯅꯝ ꯑꯁꯤ ꯑꯗꯨꯛꯀꯤ ꯃꯇꯤꯛ ꯌꯥꯝꯅ ꯃꯄꯥꯟ ꯊꯪꯕ ꯁꯔꯨꯛ ꯑꯗꯨꯗꯒꯤ ꯅꯝꯕ ꯍꯧꯔꯛꯂꯤ꯫ ꯃꯈꯣꯏ 3ꯃꯛ ꯃꯆꯤꯟ ꯂꯣꯏꯅ ꯈꯨꯝꯖꯤꯟꯅꯩ꯫ ꯁꯨꯔꯦꯁꯅ ꯑꯁꯨꯝꯅ ꯍꯥꯏꯔꯛꯏ, ꯃꯅꯝ ꯑꯁꯤꯗꯤ ꯑꯄꯨꯝ ꯑꯁꯥꯒꯤ ꯃꯅꯝ ꯅꯠꯇ꯭ꯔꯣ ꯑꯁꯤꯗꯤ? ꯃꯈꯣꯏ 5ꯗꯨꯁꯨ ꯃꯥꯅꯤ ꯍꯥꯏꯗꯅ ꯍꯥꯏꯔꯛꯂꯤ꯫ ꯌꯥꯝꯅ ꯀꯟꯅ ꯍꯦꯛꯇ ꯅꯝꯊꯤ ꯃꯅꯝ ꯑꯗꯣ꯫ ꯑꯁꯨꯝꯅ ꯂꯩꯔꯤꯉꯩ ꯃꯈꯣꯏꯗꯣ ꯆꯠꯄ ꯌꯥꯕ ꯆꯠꯂꯕ ꯃꯇꯨꯡ ꯇꯅꯦꯜ ꯑꯗꯨꯒꯤ ꯃꯅꯨꯡꯗ ꯂꯤꯟ ꯑꯃ ꯂꯩꯔꯝꯃꯤ꯫ ꯂꯤꯟ ꯑꯁꯤ ꯀꯔꯤꯒꯨꯝꯕ ꯑꯃꯠꯇ ꯍꯦꯛ ꯇꯧꯗꯦ, ꯂꯝꯕꯤ ꯃꯌꯥꯏꯗ ꯁꯥꯡꯇ꯭ꯔꯣꯡ ꯁꯥꯡꯅ ꯍꯦꯛꯇ ꯇꯤꯡꯊꯣꯛꯇꯨꯅ ꯂꯩ꯫ ꯁꯨꯔꯦꯁꯅ ꯍꯥꯏꯔꯛꯏ, ꯑꯁꯥꯏꯁꯤꯗ ꯂꯤꯟ ꯑꯃ ꯁꯥꯡꯗꯣꯛꯇꯨꯅ ꯂꯩꯔꯤꯕꯁꯤ ꯄꯤꯕꯥ ꯍꯥꯠꯄꯅ ꯐꯒꯗꯣꯔꯤꯕ꯭ꯔꯥ? ꯄꯤꯕꯥꯅ ꯍꯥꯏꯔꯛꯏ, ꯂꯤꯟ ꯑꯁꯤ ꯑꯁꯨꯛ ꯌꯥꯝꯅ ꯁꯥꯡꯏ, ꯑꯗꯨꯒ ꯃꯄꯥꯟ ꯇꯥꯅ ꯊꯣꯛꯀꯗꯕꯗꯨꯁꯨ ꯀꯔꯝꯕ ꯂꯝꯕꯤꯗ ꯆꯠꯀꯗꯕꯅꯣ ꯍꯥꯏꯕꯁꯨ ꯈꯪꯗꯦ꯫ ꯁꯤꯒꯤ ꯂꯝꯕꯤ ꯑꯁꯤ ꯑꯁꯦꯡꯕ ꯑꯣꯏꯔꯤꯕ꯭ꯔꯥ ꯑꯣꯏꯗ꯭ꯔꯤꯕ꯭ꯔꯥ ꯍꯥꯏꯕꯗꯨꯁꯨ ꯈꯪꯗ꯭ꯔꯦ꯫
ꯂꯤꯟ ꯑꯁꯦ ꯑꯃꯨꯛ ꯍꯥꯠꯂꯨꯔꯒ ꯑꯃꯨꯛ ꯈꯨꯗꯣꯡꯊꯤꯕ ꯑꯃꯨꯛ ꯅꯪꯂꯕꯗꯤ? ꯃꯗꯨꯒꯤ ꯋꯥꯍꯩ ꯑꯗꯨꯗ ꯁꯨꯔꯦꯁꯅ "ꯑꯦꯔꯥ, ꯀꯩꯁꯨ ꯊꯣꯏꯗꯣꯛꯄ ꯑꯃꯠꯇ ꯇꯧꯔꯣꯏꯗ, ꯁꯤ ꯑꯩ ꯍꯥꯠꯀꯦꯁꯤ" ꯍꯥꯏꯔꯒ ꯁꯨꯔꯦꯁ ꯑꯗꯣ ꯂꯤꯟ ꯑꯗꯨ ꯎꯇꯨꯞꯅ ꯀꯟꯊꯠꯇꯨꯅ ꯍꯥꯠꯂꯤ꯫ ꯃꯅꯥꯛꯇ ꯇꯥꯔꯝꯕ ꯎꯇꯨꯞ ꯑꯃ ꯀꯟꯗꯨꯅ ꯍꯥꯠꯄꯅꯤ꯫ ꯂꯤꯟ ꯑꯗꯨ ꯍꯦꯛ ꯍꯥꯠꯈꯤꯕ ꯀꯥꯟ ꯑꯗꯨꯗ ꯁꯨꯔꯦꯁ ꯃꯈꯣꯏ ꯃꯉꯥ ꯄꯨꯂꯞ ꯆꯠꯁꯤꯜꯂꯥꯎ ꯍꯥꯏꯗꯅ ꯃꯈꯣꯏ ꯇꯔꯨꯛ ꯑꯗꯨ ꯄꯨꯂꯞ ꯂꯥꯛꯂꯤ꯫ ꯈꯔ ꯆꯠꯄ ꯍꯧꯔꯛꯂꯕ ꯀꯥꯟ ꯁꯨꯔꯦꯁꯀꯤ ꯃꯁꯥꯗꯨ ꯌꯥꯝꯅ ꯋꯥꯕ ꯍꯧꯔꯛꯂꯤ꯫ ꯃꯁꯥꯗꯨ ꯏꯆꯣꯛ ꯆꯣꯛꯊꯔꯛꯂꯤ꯫ ꯏꯈꯪ ꯈꯪꯍꯧꯗꯅ ꯏꯇꯦꯛ ꯇꯦꯛꯂꯅ ꯂꯩꯔꯝꯕ ꯃꯍꯥꯛꯅ ꯃꯁꯥꯗꯨ ꯆꯣꯛꯊꯔꯛꯂꯤ꯫ "ꯏꯁ, ꯑꯩꯒꯤ ꯏꯁꯥꯁꯤ ꯀꯔꯤꯅꯣ? ꯀꯩꯁꯨ ꯊꯣꯏꯗꯣꯛꯄ ꯑꯃꯠꯇ ꯇꯧꯍꯧꯗꯕ ꯑꯩꯕꯨ ꯏꯁꯥꯁꯤ ꯏꯁꯣꯟ ꯁꯣꯟꯖꯤꯜꯂꯛꯂꯤꯕꯁꯤꯅ ꯀꯔꯤꯒꯤ? ꯅꯥꯎꯇꯣꯟ, ꯅꯪꯕꯨ ꯒ꯭ꯂꯨꯀꯣꯁꯀ ꯌꯥꯎꯔꯛꯄ꯭ꯔꯣ?" ꯅꯥꯎꯇꯣꯟꯁꯨ ꯌꯥꯎꯔꯛꯇꯦ ꯍꯥꯏꯗꯅ ꯈꯨꯝꯃꯤ꯫ ꯃꯈꯣꯏ ꯃꯉꯥꯃꯛ ꯀꯔꯤꯒꯨꯝꯕ ꯑꯃꯠꯇꯁꯨ ꯌꯥꯎꯔꯛꯇꯦ, ꯆꯥꯅ ꯊꯛꯅꯕ ꯈꯔ ꯅꯠꯇꯅ꯫ ꯇꯧꯕꯗꯕꯨ ꯆꯥꯅꯕ ꯊꯛꯅꯕ ꯈꯔ ꯌꯥꯎꯔꯛꯄꯗꯨꯁꯨ ꯂꯝꯕꯤꯗ ꯂꯥꯛꯄ ꯃꯔꯝꯅ ꯃꯈꯣꯏꯁꯦ ꯑꯗꯨꯝ ꯆꯥꯔꯒ ꯂꯥꯛꯈꯤꯕꯅꯤ꯫ ꯃꯈꯣꯏꯒꯤ ꯆꯥꯅ ꯊꯛꯅꯕ ꯍꯥꯏꯕꯕꯨ ꯁꯨꯞꯅꯇꯒꯤ ꯏꯁꯤꯡ ꯈꯛꯇꯃꯛ ꯉꯥꯏꯔꯦ꯫ ꯗꯥꯏꯅꯥꯅ "ꯁꯨꯔꯦꯁ, ꯁꯦ ꯏꯁꯤꯡꯁꯦ ꯊꯛꯂꯒ ꯈꯔ ꯀꯟꯈꯠꯄ ꯌꯥꯕ꯭ꯔꯥ ꯌꯦꯡꯉꯣ, ꯅꯪꯕꯨ ꯅꯁꯥꯗꯣ ꯀꯩꯗꯧꯔꯒꯦ?" "ꯗꯥꯏꯅꯥ, ꯑꯩꯒꯤ ꯁꯥꯁꯤ ꯏꯁꯣꯟ ꯁꯣꯟꯊꯔꯛꯂꯤ꯫ ꯍꯧꯖꯤꯛ ꯂꯤꯟ ꯍꯥꯠꯂꯨꯕꯗꯣ ꯃꯗꯨꯅ ꯑꯣꯏꯔꯤꯕ꯭ꯔꯥ? ꯑꯩ ꯏꯁꯥꯁꯤ ꯒ꯭ꯌꯥꯟ ꯇꯥꯗ꯭ꯔꯦ" ꯑꯁꯤ ꯍꯥꯏꯅ ꯂꯩꯔꯤꯉꯩ ꯀꯥꯟ ꯑꯗꯨꯗ ꯌꯥꯝꯅ ꯑꯀꯤꯕ ꯐꯪꯂꯕ ꯈꯣꯟꯖꯦꯜ ꯑꯃ, ꯀꯔꯤ ꯈꯣꯟꯖꯦꯜꯅꯁꯨ ꯈꯪꯗꯕ ꯑꯃ ꯃꯈꯣꯏꯒꯤ ꯃꯇꯨꯡ ꯊꯪꯕ ꯁꯔꯨꯛꯇ ꯌꯥꯝꯅ ꯍꯧꯅ ꯇꯥꯔꯛꯂꯤ꯫ ꯃꯈꯣꯜ ꯑꯗꯨ ꯁꯥ ꯑꯃꯅ ꯉꯪꯕꯒꯤ ꯃꯈꯣꯜꯅꯤ꯫ ꯁꯨꯔꯦꯁꯅ ꯑꯁꯨꯝꯅ ꯍꯥꯏꯔꯛꯏ, ꯑꯩꯒꯤ ꯁꯥ ꯈꯪꯁꯣꯟ ꯁꯣꯟꯊꯈꯤꯕꯁꯤꯗ ꯆꯠꯄ ꯉꯝꯒꯅꯤ ꯍꯥꯏꯕꯁꯨ ꯑꯩ ꯊꯥꯖꯗ꯭ꯔꯦ꯫ ꯆꯩꯁꯤꯅ ꯑꯃꯨꯛꯇꯪ ꯅꯝꯂꯒ ꯑꯩ ꯆꯠꯄ ꯉꯝꯕ꯭ꯔꯥ ꯌꯦꯡꯒꯦ ꯍꯥꯏꯗꯅ ꯁꯨꯔꯦꯁ ꯑꯗꯣ ꯆꯩ ꯑꯗꯨ ꯅꯝꯗꯨꯅ ꯃꯅꯥꯛꯇ ꯇꯥꯔꯤꯕ ꯆꯩ ꯑꯗꯨ ꯄꯥꯏꯈꯠꯇꯨꯅ ꯍꯧꯒꯠꯂꯛꯂꯤ꯫ ꯆꯩ ꯑꯗꯨ ꯄꯥꯏꯈꯠꯇꯨꯅ ꯍꯧꯒꯠꯂꯛꯄ ꯃꯇꯝꯗ ꯁꯨꯔꯦꯁꯀꯤ ꯃꯈꯣꯡ ꯑꯗꯨ ꯄ꯭ꯔꯣꯛ ꯄ꯭ꯔꯣꯛ ꯂꯥꯎꯅ ꯍꯦꯛꯇ ꯇꯦꯛꯈ꯭ꯔꯦ꯫ ꯀꯔꯤ ꯃꯔꯝꯒꯤꯅꯣ ꯍꯥꯏꯕꯁꯨ ꯈꯪꯗꯦ꯫ ꯃꯈꯣꯡ ꯑꯗꯨ ꯇꯦꯛꯇꯨꯅ ꯇꯥꯈꯤꯕꯗꯨꯗ ꯁꯨꯔꯦꯁ ꯃꯍꯥꯛꯀꯤ ꯃꯁꯥꯗ ꯑꯋꯥ ꯆꯩꯅꯥꯈꯣꯜ ꯈꯥꯡꯗꯨꯅ ꯌꯥꯝꯅ ꯀꯟꯅ ꯍꯦꯛꯇ ꯂꯥꯎꯔꯛꯏ꯫ ꯑꯁꯨꯝꯅ ꯂꯥꯎꯔꯛꯂꯕ ꯀꯥꯟ ꯁꯨꯔꯦꯁꯀꯤ ꯃꯍꯥꯛꯀꯤ ꯃꯁꯥꯗꯣ ꯂꯦꯡꯉꯝ ꯁꯥꯉꯝꯗ꯭ꯔꯦ, ꯍꯧꯒꯠꯄꯁꯨ ꯑꯃꯠꯇ ꯉꯝꯗ꯭ꯔꯦ꯫ ꯅꯥꯎꯇꯣꯟ ꯑꯃꯗꯤ ꯈꯝꯕ ꯄꯤꯕ ꯃꯈꯣꯏ ꯑꯍꯨꯝ ꯆꯪꯁꯤꯜꯂꯛꯏ꯫ ꯑꯗꯨꯒ ꯁꯨꯔꯦꯁꯇ ꯑꯁꯨꯝꯅ ꯍꯥꯏꯔꯛꯏ, "ꯁꯨꯔꯦꯁ, ꯁꯦ ꯑꯩꯈꯣꯏ ꯑꯍꯨꯝꯅ ꯄꯝꯒꯦ, ꯑꯗꯨꯒ ꯅꯪ ꯆꯠꯄ ꯉꯝꯕ꯭ꯔꯥ ꯌꯦꯡꯁꯤ" ꯍꯥꯏꯔꯒ ꯃꯈꯣꯏ ꯑꯍꯨꯝꯅ ꯈꯔ ꯄꯝꯗꯨꯅ ꯂꯥꯛꯏ꯫ ꯇꯧꯕꯗꯕꯨ ꯁꯨꯔꯦꯁꯀꯤ ꯃꯁꯥꯗꯣ ꯑꯃꯠꯇ ꯄꯥꯏꯕ ꯌꯥꯗ꯭ꯔꯦ꯫ ꯊꯦꯡꯉꯨꯕ ꯈꯨꯗꯤꯡ ꯃꯁꯥꯗꯣ ꯕꯣꯞ ꯕꯣꯞ ꯂꯥꯎꯅ ꯍꯦꯛꯇ ꯏ ꯑꯁꯤꯕ ꯍꯪꯒꯠꯂꯛꯂꯤ꯫ "ꯏꯇꯥꯎ, ꯑꯩꯒꯤ ꯏꯁꯥꯁꯤ ꯅꯈꯣꯏ ꯑꯍꯨꯝꯅ ꯀꯣꯟꯗꯨꯅ ꯆꯠꯂꯤꯕꯅꯤ ꯍꯥꯏꯗꯅ ꯇꯧꯔꯤꯕꯁꯤ, ꯅꯈꯣꯏꯅ ꯆꯠꯆꯔꯕꯁꯨ ꯑꯩꯒꯤ ꯏꯁꯥꯁꯤ ꯅꯨꯡꯉꯥꯏꯐꯝ ꯑꯃꯠꯇ ꯈꯪꯗ꯭ꯔꯦ꯫ ꯍꯛꯆꯥꯡꯁꯤꯁꯨ ꯏꯁꯣꯟ ꯁꯣꯟꯊꯔꯛꯂꯤ, ꯁꯤꯒꯗꯕ ꯃꯥꯜꯂꯛꯂꯤ꯫ ꯅꯈꯣꯏ ꯋꯥꯅꯕꯅꯤ ꯑꯩ ꯃꯐꯝ ꯖꯒꯥꯁꯤꯗ ꯁꯤꯍꯧꯒꯗꯕ ꯃꯥꯜꯂꯤ꯫ ꯅꯈꯣꯏ ꯑꯩꯒꯤ ꯍꯛꯆꯥꯡ ꯑꯁꯤ ꯄꯨꯕ ꯁꯣꯏꯗꯅ ꯋꯥꯔꯅꯤ, ꯑꯗꯨꯅ ꯑꯩ ꯃꯐꯝ ꯖꯒꯥꯁꯤꯗ ꯑꯗꯨꯝ ꯁꯤꯍꯧꯔꯒꯦ꯫ ꯁꯤ ꯊꯥꯗꯣꯛꯑꯁꯤ." ꯃꯈꯣꯏ ꯑꯍꯨꯝ ꯑꯗꯨꯁꯨ ꯌꯥꯔꯣꯏ ꯍꯥꯏꯗꯅ ꯀꯞꯄꯤ꯫ ꯁꯨꯔꯦꯁꯀꯤ ꯃꯇꯧ ꯑꯗꯨ ꯌꯦꯡꯕ ꯉꯝꯗ꯭ꯔꯦ꯫ ꯗꯥꯏꯅꯥꯅ ꯀꯔꯤꯒꯨꯝꯕ ꯈꯔ ꯆꯤꯡꯅꯔꯛꯂꯤ꯫ ꯁꯨꯔꯦꯁꯅ ꯑꯁꯨꯝꯅ ꯇꯧꯔꯛꯂꯤꯕꯁꯤ ꯉꯁꯥꯏ ꯂꯤꯟ ꯑꯗꯣ ꯃꯍꯥꯛꯅ ꯍꯥꯠꯂꯨꯕꯗꯨꯗ ꯇꯧꯔꯤꯕ꯭ꯔꯥ? ꯑꯁꯨꯝꯅ ꯉꯥꯡꯗꯨꯅ ꯂꯩꯔꯤꯉꯩ ꯁꯨꯔꯦꯁ ꯃꯍꯥꯛꯀꯤ ꯃꯁꯥꯗꯣ ꯃꯊꯦꯛ ꯃꯊꯦꯛ ꯊꯦꯛꯇꯨꯅ ꯃꯈꯥ ꯇꯥꯅ ꯄꯣꯞ ꯍꯦꯛꯇ ꯇꯥꯈꯤ꯫ ꯑꯗꯨꯒ ꯌꯥꯝꯅ ꯀꯤꯕ ꯐꯪꯂꯕ ꯈꯣꯟꯖꯦꯜ ꯑꯃꯗ ꯃꯁꯥꯗꯣ ꯂꯥꯎꯕ ꯈꯣꯡꯕ ꯇꯧꯔꯛꯂꯤ꯫ ꯇꯅꯦꯜ ꯑꯗꯨꯒꯤ ꯃꯅꯨꯡ ꯑꯗꯨꯗ ꯊꯦꯛ ꯊꯦꯛꯇꯅ ꯆꯠꯂꯤ꯫ ꯃꯇꯧ ꯑꯗꯨꯗ ꯃꯈꯣꯏ ꯃꯉꯥꯁꯤꯡ ꯑꯗꯨꯁꯨ ꯀꯤꯔꯛꯂꯤ꯫ ꯑꯁꯨꯝꯅ ꯀꯤꯅ ꯁꯨꯔꯦꯁ ꯑꯗꯣ ꯊꯦꯛ ꯊꯦꯛꯇꯅ ꯂꯤꯟ ꯑꯃꯒꯤ ꯃꯇꯧꯒꯨꯝꯅ ꯃꯈꯣꯏꯒꯤ ꯃꯅꯤꯡ ꯊꯪꯕ ꯁꯔꯨꯛ ꯑꯗꯣꯝꯗ ꯆꯦꯟꯈꯤ꯫ ꯑꯁꯨꯝꯅ ꯊꯦꯛ ꯊꯦꯛꯇꯅ ꯆꯠꯂꯤꯉꯩ ꯀꯥꯟ ꯑꯗꯨꯗ ꯃꯁꯛ ꯃꯁꯥꯁꯨ ꯑꯃꯠꯇ ꯈꯪꯗꯕ ꯅꯨꯄꯤ ꯑꯃ ꯃꯃꯥꯡ ꯑꯗꯨꯗ ꯃꯨꯁꯤꯟ ꯃꯨꯅ ꯂꯦꯞꯄꯤ꯫ ꯃꯇꯧ ꯑꯗꯨꯗ ꯃꯈꯣꯏ ꯃꯉꯥꯗꯣ ꯀꯤꯕꯅꯁꯨ ꯌꯥꯗ꯭ꯔꯦ꯫ ꯁꯨꯔꯦꯁ ꯑꯗꯨꯗꯤ ꯅꯨꯄꯤ ꯑꯗꯨꯒꯤ ꯃꯃꯥꯡ ꯑꯗꯨꯗ ꯐ꯭ꯔꯤꯡ ꯐ꯭ꯔꯤꯡ ꯆꯣꯡꯉꯤ꯫ ꯅꯨꯄꯤ ꯑꯗꯣ ꯁꯨꯔꯦꯁꯀꯤ ꯃꯁꯥꯗꯣ ꯄꯥꯏꯈꯠꯈ꯭ꯔꯦ꯫ ꯁꯨꯔꯦꯁꯁꯨ ꯃꯁꯥꯗꯣ ꯃꯊꯦꯛ ꯃꯊꯦꯛ ꯊꯦꯛꯄꯒꯨꯝ ꯂꯩ꯫ ꯁꯨꯔꯦꯁꯀꯤ ꯇꯧꯔꯤꯕ ꯃꯑꯣꯡ ꯃꯇꯧ ꯄꯨꯝꯅꯃꯛꯁꯤꯡ ꯑꯗꯨꯗ ꯃꯈꯣꯏꯁꯤꯡ ꯑꯗꯣ ꯀꯤꯕꯅꯁꯨ ꯌꯥꯔꯛꯇ꯭ꯔꯦ꯫ ꯂꯩꯇꯥꯐꯝ ꯈꯪꯗ꯭ꯔꯕ ꯃꯈꯣꯏꯁꯤꯡ ꯑꯗꯨꯁꯨ ꯁꯨꯔꯦꯁ ꯇꯝꯅ ꯃꯨꯟꯅ ꯌꯦꯡꯉꯤ꯫ ꯐꯣꯟꯒꯤ ꯃꯩ ꯑꯗꯨ ꯀꯥꯞꯇꯨꯅ ꯃꯅꯥꯛ ꯇꯥꯅ ꯆꯪꯒꯦ ꯈꯟꯕꯁꯨ ꯃꯈꯣꯏ ꯀꯤꯔꯛꯂꯤ꯫ ꯑꯁꯨꯝ ꯇꯧꯗꯅ ꯁꯨꯔꯦꯁꯀꯤ ꯃꯉꯛꯁꯝ ꯄꯥꯏꯈꯠꯇꯨꯅ ꯊꯥꯡꯒꯠꯂꯤꯕ ꯅꯨꯄꯤ ꯑꯗꯣ ꯃꯗꯨꯅ ꯁꯨꯔꯦꯁꯀꯤ ꯃꯉꯛꯁꯝ ꯑꯗꯣ ꯄꯦꯛ ꯂꯥꯎꯅ ꯊꯨꯗꯦꯛꯂꯤ꯫ ꯁꯨꯔꯦꯁꯀꯤ ꯃꯉꯛꯁꯝꯗꯒꯤ ꯊꯣꯛꯂꯛꯄ ꯏ ꯃꯌꯥꯝꯁꯤꯡ ꯑꯗꯣ ꯃꯍꯥꯛꯅ ꯖꯨꯔꯨ ꯖꯨꯔꯨ ꯂꯥꯎꯅ ꯍꯦꯛꯇ ꯆꯨꯞꯄꯤ꯫ ꯃꯇꯧ ꯑꯗꯨꯗ ꯃꯌꯥꯝꯁꯤꯡ ꯑꯗꯨ ꯀꯤꯈ꯭ꯔꯦ꯫ ꯅꯨꯄꯤꯗꯣ ꯅꯣꯛꯐꯦꯠ ꯇꯧꯗꯨꯅ ꯁꯨꯔꯦꯁꯀꯤ ꯃꯁꯥꯗꯒꯤ ꯌꯥꯎꯕ ꯏ ꯃꯌꯥꯝꯁꯤꯡ ꯑꯗꯨ ꯂꯣꯏꯅ ꯆꯨꯞꯂꯤ꯫
Asumna sublaba matungda Suresh hakchang ado pungkang kangna thadarakle. Nupi ado nophet tawi. Maya ihi katuna mayam sing aduda yamna kana laurakle. Adumna laurakpaduda makhoi manga ado kai kaidana siali. Asumna sialaklaba kan karigumba posak amada naukton ado makhong ado khurau thangduna tusili. Mayam sing adudi mafam marang khangdana hekta kai kaidana sianakhre. Asum tawdana kai sianakraba kan naukton amahakna khurau thangduna tusilibado karino haidana yenglami. Asumna yenglupa kan aduda miyoibagi koki saru matek ama lairami. Saru matek adu yengba matam khara sakhatlaba kan aduda mangak sam yaugdraba nupa amagi phibam amada saru polang ama ikang kangna lairami. Nupa adugi atatpa makokni. Atatpa makok aduda naukton adu khudi thijilubani. Naukton su yamna kana lawi. Adubu makhoi mari ado law laudana siangkhibana amata takidre. Naukton su makhong adu laithekre. Aidi khong asina sienba ngamgadoribra thajadi hairaga naukton adu mamang thana makhong adu sikli khara yangna makhong adu thangba horakli. Adubu makhong thangba horaklaba su naukton satpadu mangam ipang pangdi. Aidi mafam jaga asida isu thawai asi thagadoribra. Ai mafam jaga asi isingta singnei haidana lairingai matam aduda naukton gi tungthangba sarukta kanagumba miyoi khara sangu lakpagum tawrakle. Mataw aduda naukton su kanano haidana tung laithoktuna yenglui. Adubu kanagumba amatadi leibu uramde. Naukton na khalli. Kainoda kanagumba amata su laitaba aduga lakpagi makhol tamak taba. Asumna haiduna lairingai mahaki makhong atekpaduda kanagumba amana tap launa pairakle. Asumna pairaklaba kan naukton mahaki masado saina khol phawbaga loinana yamna kan hekta lawi. Adumna lauzaraba su kanagumba amatadi takidre. Mahakna lauzaribado. Naukton masado ki khalakle. Aduga mahaki mamang maktuda karino yamna kiba phanglaba saktam kaya maromama amamba marak aduda mami sami oina urakle. Makok yaudaba miyoi paring sangna mahaki mamang aduda musin muna leplibado mahak adu su urakle. Naukton na masinda soli. Ay su mafam jaga asida iki thawai asi thaba soidre. Khong asi su tekle satpa khotpada su mangam ipang pangdre. Ay su mafam jaga asida itaw Suresh kumnai su mafam jaga asida thawai asi soidana tharani. Haidana lairingai kan aduda mahaki tungthangba sarukta apu masagi manam yamna namlaba khut amana mahaki mamai tamna pairakle. Atei makhong makhut sing adu su kanagumba miyoi kharana pairakle. Naukton su masado amata lengba dauda masado yamna kanna masado thak nikpa makai kirami. Naukton gi mahaki manakong aduda nupi amana nason pikna asumna hairai. Nang ngasidi nanggi aroiba namit oirabani aduna nangna soning balai solo mafam jaga asida nakoi kanana sango o haidana ayaba pi. Asumna hairaklaba kan aduda naukton ki mahaki mamit ado nupi adugi makut ani duna saklauna thinjili. Naukton su mamit ani do kairaba maktada yamna kan hekta laurai. Adumna lauraklaba kan ngasai makhai makhoina sialuba mayam sing ado sapsap hekta lepi. Naukton ado khudakta thawai mangkhrabani. Naukton yamna kana laukhiba khonjel ado taba matamda khambana sumna hairai. Naukton atro hojik lauribado. Bibana mani mahakti kadai waida panthauraba. Makhoi marido imam mammi gyan ga amata thoktre. Shanti na sumna hairai. Naukton dubu kadai waida ngasai akhoina kidana khosing selakpado aduda mahakti lehoraba male. Tauriba pumnamak singa sina maram moiduna makhoi marido ingak ngakle. Makhoi mari su tungthangba saruk aduda mai thanduna yengi. Adumna mai thanduna yenglingai tabik kanagumba amana lakpagum tawrakle. Makhoi su laklibado mami oina urai. Makhong sikli kanagumba amana laklibado makhoi mari su mami kuptaba makai yengli. Asumna mami kuptaba makai yenglingai kana aduda naukton ado mamit anida i mayam ama haithaduna mahakna sumna hairai. Ai bumukta kambiyo. Ai ki thawai semukta kambiyo. Ai siba tare. Asumna son thangnana murum sonduna hairai. Naukton ado
Sidi sirabani adubu kanagumba amana punaba amana pubagumna makhoi marigi manakta lakpani. Adu hairamlaba matung nautona do yamna khakna hekta noi. Adumna khakna nokpa kana aduda makhoi mari do khong tung thangba saruk aduda khara halli. Asumna lairingai kana aduda nautona do kanagumba nupi amana masadu khaibok khaiba makai khaidakre. Nupi da sumasak masade matudi khakna hekta noi. Matawadu ubada makhoi mari do mapamarang khangdana muksien bahurakli. Asum tawdana selak laba kana aduda sien biyaba selakli. Khara sosok lauba jaga ama lairami. Sosok lauba jaga asida Shanti edo nanthuri. Shanti na, ngaikho ba, nakhoi ahum ngakta ngaikho, ai mafam jaga asida nanthuri. Makhoi ahum adusu siengi haidana tawi. Adubu Shanti nanthurakpaduda, Shanti, se, khut ado pairaklo. Shanti na khambagi makhut ado paire. Aduga Shanti na sumnairai. Se, yaranida, se ai phajana lepkhapa ngame. Chapa horasi. Haidana satli. Tung thangba saruk asida kanagumba akiba phanglaba mioi kaya marom amagi khonjel mayam ama yamna khakna hekta laurai. Makhoi mari adusu tawriba sing aduna maram oiduna akiba phangli. Asum laklaba kan saru polang mayam amagi saru sing mioi kaya marom ama sikibagi khudam sayang phangli. Mafam jaga se lakpa matamda pu masa manam hekta namlai. Mataw aduda daina sumasado akiba phawraktuna mami mana seje usinduna mana tona do khumjilli. Bibana hairai. Oh, mafam jaga sidi mina hainabadu sumledana. Masi aikuna naha oi miki laiki de haidana aikuna tawrubaduda masigi dasase aikuna soidana tabani. Matung manaudadi masigi mafam jaga asi sangba yadaba jaga ni haibado ngasi haiba numit asida khangli. Tawbadabu aikuna thorakliba lambi asi asengbra natragana sengtabra. Madumudi aikhoisu samamnari. Ngasai makai tholiba thokdok mayam sing asi gari du so amate thenadi. Aduga ngasai aikhoina lakpa matamda masigi saru polang mayam asi so amate thenadi. Mataw karamna sidi. Asi haidana makhoi mari ado pangkapta kapi. Shanti na hairai. Aidi mafam jaga asi sasi ising chingnarabani. Nakhoi nupa mari na yani haidana sanglakpaduda karidi upai lei. Daina sumasado thuk lauba phawraktuna masado tharakli. Manamado aduki matik yamna namthi. Mi khara sikhiba kuidriba kharagi mami sami oina khara makhaisu masa sing ado patli tawba horaklaba khara su yauri. Madugi su mathakta mi kanagumba kharagi thibong thirinsu pareng sangna taribado makhoi urakli. Madu urakpaduda manam namthibane makhoi mari do hekta othai. Asumna tawraklaba kan Daniel adugi mapan thangba sarukta karigumba posak amana thugaibagum tawrakli. Makhoisu Daniel asi laibada khudong sararoi haibase khalakli. Dainana hairai. Mayam, o sothari sasi hainadabana yadre. Somgi manung thangba saruk asida senthoksiba. Aikhoi sumda senthokpasu pharak tagadaba mali. Khamban hairai. Ngaikho manung thangba saruk asida sensilaga aikhoi khudong thiba amuk taraklabadi kamai tawduiba. Dainana hairai. Aikhoi siba sangba mafam jaga asida aikhoi yenglasi. Aikhoi pulap sikhrasu adum pulap siminasi. Hingpa taraga aikhoi sing laiba haibado oikadoribani. Asi hairaklaba kana duda Daniel adugi mamang thangba saruk haibadi makhoigi natung thangba saruk oikadoribani. Makhoina sanglakpa lambi ado maduda karigumba posak amana yamna niktuna thugaiba horakli. Daniel adu namsinba horakli. Makhoisu Daniel adu nam mathang kairakpa kana duda Daina, Khamba, Biba amadi Shanti makhoisu mamang pangna sieli. Asumna selaklaba kana duda karigumba amata laibu ukidre. Asum tawdana mapan tamna senthoraklaba kana duda maraiba phaba haigadra laibak thiba haigadra makhoisu thokdok amada onthokpa mataw amada thengnare. Mapan tamna senthorakpagi amna haraure haibabu adubu makhoina senthorakliba lambi asidi ngasai makhoina sanglakhiba lambi do madumakti oidre. Lambi asigi masil Daniel asigi masil waido jungle ngakta oirami. Madu ubaduda makhoi yamna ngakli. Aduga saliba lambi asisu kadomtano haiba khangdre. Khamban hairai. Ngasai khone sanglakhiba lambi dudi masidi nateda. Dainana hairai. Natraga su aikhoi sangsilaga yengasi kai no khara lairambadi yaida. Asi haidana makhoi adu sanglakle.
ꯃꯈꯣꯏꯅ ꯈꯔ ꯆꯪꯕ ꯍꯧꯔꯛꯂꯕ ꯀꯥꯟ ꯑꯗꯨꯗ ꯁꯪ ꯑꯃ ꯎꯔꯝꯃꯤ. ꯁꯪ ꯑꯗꯨ ꯃꯩꯈꯨꯁꯨ ꯃꯅꯨꯡ ꯊꯪꯕ ꯁꯔꯨꯛ ꯑꯗꯨꯗ ꯀꯥꯈꯠꯂꯛꯏ. ꯗꯥꯏꯅꯥꯅ ꯌꯥꯝꯅ ꯍꯔꯥꯎꯅ, "ꯇꯨ, ꯑꯥꯗ ꯃꯩꯈꯨ ꯀꯥꯔꯤꯕꯁꯤ ꯃꯤ ꯂꯩꯕꯒꯤ ꯅꯠꯇ꯭ꯔꯥ? ꯂꯥꯛꯑꯣ, ꯑꯩꯈꯣꯏ ꯁꯤꯗ ꯆꯪꯅꯕ ꯇꯧꯔꯁꯤ" ꯍꯥꯏꯗꯅ ꯆꯪꯁꯤꯜꯂꯛꯂꯦ. ꯑꯁꯨꯝꯅ ꯆꯪꯕ ꯍꯧꯔꯛꯂꯕ ꯀꯥꯟ ꯑꯗꯨꯗ ꯀꯅꯥꯒꯨꯝꯕ ꯑꯃꯠꯇꯗꯤ ꯂꯩꯔꯝꯗꯦ. "ꯑꯦ, ꯌꯨꯝ ꯑꯁꯤꯗꯤ ꯃꯤ ꯑꯃꯠꯇ ꯂꯩꯇꯦꯅ." "ꯀꯅꯥꯒꯨꯝꯕ ꯑꯃꯠꯇ ꯂꯩꯇꯤꯌꯦ" ꯁꯥꯟꯇꯤꯅ ꯍꯥꯏꯔꯛꯄꯅꯤ. ꯃꯈꯣꯏ ꯃꯔꯤꯁꯤꯡ ꯑꯗꯨ ꯃꯊꯪ ꯃꯊꯪ ꯀꯥꯁꯤꯡ ꯑꯗꯨ ꯆꯪꯂꯛꯂꯕ ꯀꯥꯟ ꯑꯗꯨꯗ ꯌꯥꯝꯅ ꯀꯤꯕ ꯐꯪꯂꯕ ꯁꯛꯇꯝ ꯀꯌꯥ ꯃꯔꯨꯝ ꯑꯃ, ꯃꯤꯑꯣꯏꯕꯒꯤ ꯁꯔꯨ ꯄꯣꯂꯥꯡ ꯑꯃꯗꯤ ꯍꯨꯏꯒꯤ ꯂꯝꯍꯨꯏꯒꯤ ꯁꯔꯨ ꯄꯣꯂꯥꯡ ꯀꯌా ꯃꯔꯨꯝ ꯑꯃ ꯃꯈꯣꯏꯁꯨ ꯃꯊꯪ ꯃꯊꯪ ꯎꯔꯛꯂꯦ. ꯃꯗꯨ ꯎꯔꯛꯄꯗꯨꯗ ꯃꯐꯝ ꯖꯒꯥ ꯑꯁꯤꯗ ꯀꯅꯥꯒꯨꯝꯕ ꯑꯃꯒꯤ ꯂꯥꯏ ꯁꯥꯟꯅꯐꯝꯅꯤ ꯍꯥꯏꯕꯁꯤ ꯃꯈꯣꯏꯁꯨ ꯈꯪꯂꯦ. ꯑꯁꯨꯝꯅ ꯂꯩꯔꯤꯉꯩ ꯀꯥꯟ ꯑꯗꯨꯗ ꯅꯨꯄꯤ ꯑꯃ ꯃꯄꯥꯟ ꯊꯪꯕ ꯁꯔꯨꯛ ꯑꯗꯨꯗ ꯃꯈꯣꯏꯁꯦ ꯈꯪꯆꯪ ꯆꯪꯁꯤꯜꯂꯛꯂꯦ. ꯑꯍꯤꯡꯒꯤ ꯃꯇꯝꯅꯒ ꯑꯣꯏꯁꯤꯜꯂꯛꯄꯅꯦ. ꯃꯈꯣꯏ ꯃꯔꯤꯗꯨꯁꯨ ꯀꯤꯔꯛꯂꯦ. ꯅꯨꯄꯤ ꯑꯗꯨ ꯃꯈꯨꯠꯇ ꯊꯥꯡ ꯑꯃ ꯄꯥꯏ. ꯅꯨꯄꯤ ꯑꯗꯨ ꯃꯁꯝ ꯃꯅꯥ ꯏꯐꯥ ꯐꯥꯏ. ꯅꯨꯄꯤ ꯑꯗꯨ ꯋꯥꯁꯨ ꯑꯃꯠꯇ ꯉꯥꯡꯗꯦ. ꯁꯥꯟꯇꯤꯅ ꯍꯥꯏꯔꯛꯏ, "ꯅꯪꯕꯨ ꯀꯅꯥꯅꯣ? ꯈꯨꯠꯇ ꯊꯥꯡ ꯄꯥꯏꯔꯤꯕ ꯅꯪ ꯀꯅꯥꯅꯣ?" ꯁꯥꯟꯇꯤꯅ ꯍꯥꯏꯖꯔꯤꯕꯗꯨ ꯅꯨꯄꯤ ꯑꯗꯨ ꯀꯔꯤꯒꯨꯝꯕ ꯑꯃꯠꯇ ꯈꯨꯝꯂꯛꯇꯦ. ꯃꯍꯥꯛꯅ ꯊꯣꯛꯄ ꯇꯧꯗꯨꯅ ꯃꯁꯥꯗꯣ ꯊꯛ ꯊꯛ ꯅꯤꯛꯄ ꯃꯈꯩ ꯉꯥꯡꯉꯤ. ꯑꯁꯨꯝꯅ ꯂꯩꯔꯤꯉꯩ ꯅꯨꯄꯤ ꯑꯗꯨ ꯌꯥꯝꯅ ꯉꯥꯡꯅ ꯆꯦꯟꯁꯤꯜꯂꯛꯂꯦ. ꯃꯈꯣꯏ ꯃꯔꯤ ꯇꯝꯅ ꯆꯦꯟꯁꯤꯜꯂꯛꯂꯕ ꯃꯇꯨꯡ ꯅꯨꯄꯤ ꯑꯗꯨꯅ ꯄꯥꯏꯔꯤꯕ ꯊꯥꯡ ꯑꯗꯨ ꯄꯪꯍꯥꯏꯗ ꯍꯥꯏꯕ ꯍꯧꯔꯛꯂꯦ. ꯄꯥꯏꯔꯛꯂꯤꯕꯗꯨꯁꯨ ꯊꯥꯡ ꯁꯨꯔꯤꯅꯤ. ꯃꯈꯣꯏ ꯃꯔꯤꯗꯨ ꯀꯣꯏꯆꯦꯟ ꯆꯦꯟꯗꯨꯅ ꯈꯥꯡꯂꯦ. ꯃꯈꯨꯠ ꯃꯁꯥꯗ ꯑꯃꯠꯇꯁꯨ ꯄꯥꯏꯕ ꯅꯠꯇꯦ, ꯈꯨꯠꯂꯥꯏ ꯑꯃꯠꯇ. ꯑꯗꯨꯝꯅ ꯄꯥꯏꯗꯅ ꯍꯥꯏꯔꯛꯂꯕ ꯀꯥꯟ ꯑꯗꯨꯗ ꯄꯤꯕꯥꯒꯤ ꯄꯨꯛꯆꯦꯞꯇ ꯊꯤꯟꯗꯣꯛꯈ꯭ꯔꯦ. ꯄꯤꯕꯥꯁꯨ ꯌꯥꯝꯅ ꯂꯥꯎ ꯈꯣꯡꯉꯤ. ꯅꯨꯄꯤꯗꯨ ꯃꯐꯝ ꯖꯒꯥ ꯑꯗꯨꯗ ꯐꯨꯒꯦ ꯍꯥꯏꯗꯅ ꯇꯧꯏ. ꯑꯗꯨꯕꯨ ꯊꯥꯡ ꯑꯗꯨ ꯁꯠꯇꯣꯛꯂꯕ ꯀꯥꯟ ꯃꯈꯣꯏ ꯃꯔꯤꯗꯨꯁꯨ ꯍꯥꯠꯀꯦ ꯍꯥꯏꯗꯅ ꯀꯣꯏꯇꯥꯟ ꯇꯥꯟꯕ ꯍꯧꯔꯛꯂꯦ. ꯃꯈꯣꯏ ꯃꯔꯤꯗꯨ ꯇꯧꯐꯝ ꯆꯥꯐꯝ ꯈꯪꯗ꯭ꯔꯦ. ꯈꯔ ꯁꯥꯐꯒꯗ꯭ꯔꯥ ꯍꯥꯏꯔꯒ ꯅꯥꯇꯩ ꯆꯥꯗꯕ ꯍꯥꯏꯕꯗꯨ ꯑꯣꯏꯔꯛꯂꯦ. ꯃꯈꯣꯏ ꯃꯔꯤꯗꯨꯁꯨ ꯃꯐꯝ ꯃꯔꯥꯡ ꯈꯪꯗꯅ ꯆꯦꯜꯂꯛꯀꯗꯕꯗꯨꯁꯨ ꯄꯤꯕꯥꯗꯨꯗꯤ ꯃꯐꯝ ꯖꯒꯥ ꯑꯗꯨꯗ ꯊꯥꯡ ꯊꯤꯜꯂꯒ ꯂꯩꯍꯧꯔꯦ. ꯃꯈꯣꯏ ꯑꯍꯨꯝ ꯈꯛꯇꯪꯕꯨ ꯆꯦꯟꯊꯣꯔꯛꯂꯦ. ꯑꯁꯨꯝꯅ ꯆꯦꯟꯊꯣꯔꯛꯂꯕ ꯀꯥꯟ ꯅꯨꯄꯤ ꯑꯗꯨꯁꯨ ꯃꯍꯥꯛꯀꯤ ꯊꯣꯡ ꯑꯗꯨ ꯂꯣꯟꯁꯤꯟꯈ꯭ꯔꯦ. ꯑꯗꯨꯒ ꯌꯨꯝ ꯑꯗꯨꯒꯤ ꯃꯅꯨꯡ ꯑꯗꯨꯗ ꯂꯩꯍꯧꯔꯦ. ꯃꯈꯣꯏ ꯑꯍꯨꯝ ꯑꯗꯨꯁꯨ ꯃꯄꯥꯟ ꯑꯗꯨꯗ ꯌꯥꯝꯅ ꯀꯞꯅ ꯈꯥꯡꯉꯤ. ꯌꯨꯝ ꯑꯗꯨꯒꯤ ꯃꯅꯨꯡ ꯑꯗꯨꯗ ꯄꯤꯕꯥꯗꯣ ꯌꯥꯝꯅ ꯀꯟꯅ ꯍꯦꯛꯇ ꯂꯥꯎꯔꯛꯏ. ꯌꯨꯝ ꯑꯗꯨꯒꯤ ꯃꯅꯨꯡ ꯑꯗꯨꯗ ꯍꯅꯨꯕꯤ ꯑꯗꯨꯅ ꯄꯤꯕꯥꯒꯤ ꯃꯍꯥꯛꯀꯤ ꯃꯈꯨꯠ ꯑꯗꯨ ꯐꯥꯗꯨꯅ ꯀꯛꯊꯠꯂꯤ. ꯊꯥꯡꯁꯧꯅ ꯀꯛꯊꯠꯄꯒꯤ ꯌꯥꯝꯅ ꯂꯥꯎꯔꯛꯄ ꯈꯣꯟꯖꯦꯜ ꯑꯗꯨꯅꯤ. ꯑꯗꯨꯒ ꯌꯥꯝꯅ ꯊꯧꯔꯕ ꯁꯨꯔꯤ ꯑꯃꯅ ꯄꯥꯏꯗꯨꯅ ꯃꯍꯥꯛꯀꯤ ꯃꯊꯕꯥꯛ ꯑꯗꯨ ꯂꯦꯡꯈꯥꯏꯕ ꯍꯧꯔꯛꯂꯤ. ꯃꯗꯨꯁꯨ ꯃꯊꯕꯥꯛ ꯑꯗꯨꯗ ꯏ ꯃꯌꯥꯝ ꯑꯃ ꯊꯣꯔꯛꯂꯤ. ꯄꯤꯕꯥꯗꯨꯁꯨ ꯃꯁꯥꯗꯣ ꯌꯥꯝꯅ ꯀꯟꯅ ꯍꯦꯛꯇ ꯂꯥꯎꯏ. ꯑꯁꯨꯝꯅ ꯂꯥꯎꯗꯅ ꯄꯤꯕꯥꯗꯣ ꯃꯍꯥꯛꯀꯤ ꯍꯥꯠ ꯑꯗꯨ ꯅꯨꯄꯤ ꯑꯗꯨꯅ ꯂꯧꯊꯣꯛꯇꯨꯅ ꯊꯥꯗꯠꯂꯤ. ꯄꯤꯕꯥ ꯑꯗꯨꯁꯨ ꯈꯨꯗꯛ ꯑꯗꯨꯗ ꯁꯤꯔꯦ. ꯅꯨꯄꯤ ꯑꯗꯨꯅ ꯂꯥꯏ ꯁꯣꯟꯕꯒꯨꯝꯅ ꯃꯨꯔꯨꯝ ꯃꯨꯔꯨꯝ ꯁꯣꯜꯂꯤ. ꯃꯇꯧ ꯑꯗꯨꯗ ꯃꯈꯣꯏ ꯃꯌꯥꯝ ꯑꯁꯤ ꯀꯥꯏꯗꯅ ꯆꯦꯜꯂꯛꯂꯦ. ꯃꯈꯣꯏ ꯑꯍꯨꯝ ꯑꯗꯨ ꯆꯦꯜꯂꯛꯂꯦ. ꯆꯥꯛꯁꯨ ꯂꯥꯝꯕꯒ ꯃꯈꯣꯏ ꯂꯩꯇꯥꯐꯝ ꯑꯃꯠꯇ ꯈꯪꯗ꯭ꯔꯦ. ꯈꯔ ꯊꯥꯞꯅ ꯆꯦꯜꯂꯛꯂꯕ ꯀꯥꯟ ꯌꯨꯝ ꯑꯃ ꯎꯔꯝꯃꯤ. ꯌꯨꯝ ꯑꯁꯤ ꯍꯟꯗꯛꯇꯤ ꯈꯔ ꯃꯈꯩꯗꯤ ꯐꯖꯅ ꯎꯏ. ꯌꯨꯝ ꯑꯁꯤ ꯀꯅꯥ ꯂꯩꯔꯝꯒꯗꯧꯕꯅꯣ ꯍꯥꯏꯗꯅ ꯃꯈꯣꯏꯁꯨ ꯃꯁꯥꯗ ꯁꯤꯡꯅꯔꯛꯂꯦ. ꯈꯝꯕꯅ ꯍꯥꯏꯔꯛꯏ, "ꯇꯥꯕ꯭ꯔꯥ? ꯌꯨꯝ ꯑꯁꯤꯒꯤ ꯃꯄꯥꯟ ꯊꯪꯕ ꯁꯔꯨꯛꯇ ꯑꯩꯈꯣꯏ ꯑꯗꯨꯝ ꯂꯩꯔꯁꯤ. ꯃꯅꯨꯡ ꯑꯁꯤꯗ ꯑꯗꯨꯝ ꯆꯪꯉꯒꯨꯝꯁꯤ. ꯆꯪꯉꯨꯕ ꯃꯇꯝꯗ ꯑꯩꯈꯣꯏ ꯈꯨꯗꯣꯡꯊꯤꯕ ꯅꯪꯕ ꯌꯥꯏ" ꯍꯥꯏꯗꯅ ꯃꯈꯣꯏ ꯑꯁꯤ ꯌꯨꯝ ꯑꯗꯨꯒꯤ ꯃꯄꯥꯟ ꯊꯪꯕ ꯁꯔꯨꯛ ꯑꯗꯨꯗ ꯂꯩꯔꯤ. ꯑꯁꯨꯝꯅ ꯂꯩꯕ ꯀꯥꯟ ꯑꯗꯨꯗ ꯃꯥꯏꯕ ꯑꯃ ꯃꯅꯨꯡꯗ ꯂꯩ. ꯃꯥꯏꯕꯗꯨꯁꯨ ꯀꯅꯥꯒꯨꯝꯕ ꯑꯃ ꯂꯥꯛꯄ ꯃꯥꯜꯂꯦ ꯍꯥꯏꯗꯅ ꯃꯄꯥꯟ ꯊꯪꯕ ꯁꯔꯨꯛ ꯑꯗꯨꯗ ꯊꯣꯛꯂꯛꯏ. ꯃꯈꯣꯏ ꯑꯍꯨꯝ ꯑꯗꯨ ꯏꯁꯣꯛ ꯁꯣꯛꯊꯅ ꯂꯩ. ꯃꯥꯏꯕꯗꯨꯅ ꯌꯦꯡꯕ ꯃꯇꯝꯗ ꯑꯁꯨꯝꯅ ꯍꯥꯏꯔꯛꯏ, "ꯏꯆꯥ ꯁꯥ, ꯅꯈꯣꯏ ꯑꯍꯨꯝꯕꯨ ꯀꯗꯥꯏꯗꯒꯤ ꯂꯥꯛꯄꯅꯣ?" ꯅꯨꯄꯥꯗꯨꯅ ꯉꯥꯡꯂꯛꯂꯤꯕ ꯈꯣꯟꯖꯦꯜ ꯑꯗꯨ ꯇꯥꯕ ꯃꯇꯝꯗ ꯃꯈꯣꯏ ꯑꯍꯨꯝ ꯑꯗꯨ ꯈꯪꯄ꯭ꯔꯦꯛ ꯈꯪꯉꯤ. ꯏꯄꯥ ꯍꯥꯏꯅ ꯀꯧꯗꯣꯏꯔꯥ? ꯑꯩꯈꯣꯏ ꯁꯤꯒꯤ ꯇꯅꯦꯜ ꯑꯁꯤꯗꯒꯤ ꯐꯥꯎꯗꯣꯔꯛꯄꯅꯤ." ꯃꯥꯏꯕꯗꯨ ꯑꯐꯕ ꯃꯥꯏꯕꯅꯤ. "ꯅꯈꯣꯏ ꯀꯤꯒꯅꯨꯁꯦ. ꯏꯄꯥ ꯀꯔꯤꯒꯨꯝꯕ ꯑꯃꯠꯇ ꯇꯧꯔꯣꯏ. ꯅꯈꯣꯏꯅ ꯁꯤꯗꯩꯁꯤꯗ ꯃꯄꯥꯟꯗ ꯂꯩꯕꯗꯣ ꯅꯨꯡꯉꯥꯏꯇꯦ. ꯃꯅꯨꯡꯗ ꯆꯪꯂꯛꯎ." ꯇꯁꯦꯡꯕꯗꯤ ꯃꯈꯣꯏ ꯑꯍꯨꯝ ꯑꯁꯤ ꯃꯅꯨꯡ ꯊꯪꯕ ꯁꯔꯨꯛꯇ ꯆꯪꯕꯁꯤ ꯀꯤꯔꯕꯅꯤ. ꯃꯈꯣꯏ ꯑꯍꯨꯝ ꯅꯠꯇꯅ ꯀꯅꯥꯒꯨꯝꯕ ꯑꯃꯠꯇ ꯊꯥꯖꯕ ꯉꯝꯗ꯭ꯔꯦ. "ꯏꯍꯦ, ꯅꯈꯣꯏ ꯑꯍꯨꯝꯕꯨꯅꯦ ꯑꯩꯅ ꯍꯥꯏꯔꯤꯁꯤ. ꯂꯥꯛꯑꯣꯅꯦ" ꯍꯥꯏꯗꯅ ꯅꯝꯗꯅ ꯀꯧꯁꯤꯜꯂꯤ. ꯀꯩꯁꯨ ꯊꯣꯏꯗꯣꯛꯄ ꯑꯃꯠꯇ ꯇꯧꯗ꯭ꯔꯦ. ꯃꯁꯥ ꯏꯁꯣꯛ ꯁꯣꯛꯊꯔꯕꯁꯤꯡ ꯑꯗꯨ ꯃꯥꯏꯕꯗꯨꯅ ꯀꯔꯤꯅꯣ ꯈꯔ ꯄꯤꯖ ꯄꯤꯊꯛ ꯇꯧꯔꯤ. ꯃꯥꯏꯕꯗꯨꯅ ꯍꯪꯂꯛꯏ, "ꯅꯈꯣꯏꯗꯤ ꯃꯁꯤꯒꯤ ꯇꯅꯦꯜ ꯑꯁꯤ ꯆꯪꯕ ꯌꯥꯗꯦ ꯍꯥꯏꯕꯁꯤ ꯍꯥꯟꯅ ꯈꯪꯕ꯭ꯔꯥ?" ꯈꯝꯕꯅ, "ꯑꯣꯖꯥ, ꯈꯪꯕꯨꯗꯤ ꯈꯪꯉꯤ. ꯑꯗꯨꯗ ꯃꯐꯝ ꯖꯒꯥ ꯑꯁꯤꯗ ꯑꯩꯈꯣꯏꯁꯨ ꯇꯤꯡꯈꯦꯠ ꯂꯥꯏꯈꯦꯠꯄ ꯍꯥꯏꯒꯗ꯭ꯔꯥ, ꯆꯪꯉꯒ ꯑꯃꯨꯛꯇꯪ ꯌꯦꯡꯉꯨꯁꯤ ꯍꯥꯏꯗꯅ ꯌꯦꯡꯂꯛꯄꯅꯤ."
ꯃꯥꯏꯕꯗꯨꯅ ꯍꯧꯖꯤꯛꯀꯥꯟꯒꯤ ꯅꯈꯣꯏꯒꯤ ꯅꯍꯥꯁꯤꯡ ꯑꯁꯤ ꯉꯥꯡꯅ ꯁꯛꯅꯕ ꯌꯥꯝꯅ ꯋꯥꯕꯅꯤ ꯃꯐꯝ ꯑꯁꯤ ꯆꯪꯕ ꯌꯥꯗ꯭ꯔꯦ ꯈꯪꯂꯕꯗꯤ ꯃꯤꯅ ꯈꯔ ꯍꯥꯏꯅꯕꯗꯣ ꯅꯈꯣꯏꯁꯨ ꯊꯥꯖꯧ ꯃꯐꯝ ꯑꯁꯤ ꯌꯥꯔꯤꯕ ꯃꯈꯩ ꯃꯇꯨꯡ ꯃꯅꯥꯎ ꯑꯃꯠꯇ ꯆꯪꯂꯛꯀꯅꯨ ꯅꯨꯄꯥ ꯑꯁꯤ ꯋꯥꯔꯤ ꯋꯥꯇꯥꯏ ꯁꯥꯟꯅꯔꯛꯂꯕ ꯀꯥꯟ ꯑꯗꯨꯗ ꯃꯥꯏꯕꯅꯤ ꯍꯥꯏꯕꯗꯨ ꯈꯪꯂꯛꯂꯤ ꯈꯝꯕꯅ ꯑꯣꯖꯥ ꯃꯐꯝ ꯖꯒꯥ ꯑꯁꯤꯗ ꯏꯃꯥꯟꯅꯕ ꯀꯌꯥ ꯃꯔꯨꯝ ꯑꯃꯁꯨ ꯊꯋꯥꯏ ꯊꯥꯍꯧꯔꯤ ꯍꯧꯖꯤꯛ ꯉꯥꯏꯍꯥꯛꯇꯪꯒꯤ ꯃꯃꯥꯡꯗ ꯏꯃꯥꯟꯅꯕ ꯄꯤꯕꯥ ꯀꯧꯕ ꯑꯃꯁꯨ ꯊꯋꯥꯏ ꯊꯥꯗꯅ ꯑꯁꯨꯝꯗ ꯁꯪ ꯑꯃ ꯂꯩꯍꯧꯏ ꯃꯗꯨꯒꯤ ꯃꯅꯨꯡ ꯑꯗꯨꯗ ꯅꯨꯄꯤ ꯌꯥꯝꯅ ꯀꯤꯔꯕ ꯇꯝꯊꯤꯔꯕ ꯃꯁꯛ ꯃꯁꯥꯁꯨ ꯑꯃꯠꯇ ꯈꯪꯗꯕ ꯑꯃ ꯂꯩꯍꯧꯏ ꯃꯗꯨꯅ ꯀꯃꯥꯏꯅ ꯇꯧꯔꯤꯕꯅꯣ ꯑꯣꯖꯥ ꯃꯐꯝ ꯖꯒꯥ ꯑꯁꯤꯗ ꯂꯥꯏꯒꯤ ꯇꯤꯟꯒꯤ ꯈꯔ ꯃꯈꯩꯗꯤ ꯇꯧꯕꯅꯤ ꯑꯗꯨꯕꯨ ꯊꯣꯛꯂꯤꯕ ꯊꯧꯗꯣꯛ ꯄꯨꯝꯅꯃꯛꯁꯤꯡ ꯑꯁꯤ ꯅꯈꯣꯏꯅ ꯊꯦꯡꯅꯔꯛꯂꯤꯕ ꯅꯨꯄꯤ ꯑꯗꯣ ꯃꯗꯨꯅ ꯊꯣꯛꯍꯟꯕ ꯉꯥꯛꯇꯅꯤ ꯃꯃꯥꯡ ꯊꯛꯇ ꯍꯧꯖꯤꯛ ꯖꯪꯒꯜ ꯑꯣꯏꯅ ꯂꯩꯔꯤꯕ ꯎꯃꯪ ꯑꯣꯏꯅ ꯂꯩꯔꯤꯕ ꯃꯐꯝ ꯖꯒꯥ ꯑꯁꯤ ꯈꯨꯜ ꯑꯆꯧꯕ ꯑꯃ ꯇꯥꯔꯝꯃꯤ ꯃꯥꯏꯕꯤ ꯑꯃꯅ ꯀꯣꯔꯣꯛ ꯑꯣꯠꯂꯦ ꯍꯥꯏꯕꯒꯤ ꯄꯥꯎ ꯇꯥꯗꯅ ꯑꯩꯁꯤ ꯂꯥꯛꯄꯅꯤ ꯇꯧꯕꯗꯕꯨ ꯑꯩꯅ ꯂꯥꯛꯄ ꯃꯇꯝꯗ ꯈꯨꯜ ꯂꯩꯀꯥꯏꯁꯤꯗꯤ ꯀꯅꯥꯒꯨꯝꯕ ꯑꯃꯠꯇꯁꯨ ꯂꯩꯔꯝꯗ꯭ꯔꯦ ꯍꯧꯖꯤꯛꯃꯛ ꯃꯥꯏꯕꯤꯗꯨꯒ ꯑꯩꯒꯁꯤ ꯌꯥꯝꯅ ꯀꯟꯅ ꯑꯉꯝ ꯇꯥꯟꯅꯔꯤꯕꯅꯤ ꯃꯍꯥꯛꯅ ꯐꯠꯇꯕ ꯁꯥꯟꯅꯗꯨꯅ ꯃꯐꯝ ꯖꯒꯥꯁꯤꯗ ꯃꯤ ꯀꯌꯥ ꯃꯔꯨꯝ ꯑꯃ ꯀꯧꯁꯤꯜꯂꯤ ꯅꯈꯣꯏꯒꯤ ꯅꯁꯥꯗ ꯇꯅꯦꯜ ꯑꯁꯤꯗ ꯆꯪꯅꯤꯡꯕ ꯐꯥꯎꯍꯜꯂꯤꯕꯗꯣ ꯃꯍꯥꯛꯅ ꯐꯥꯎꯍꯟꯕ ꯉꯥꯛꯇꯅꯤ ꯑꯗꯨꯅ ꯈꯨꯜ ꯂꯩꯀꯥꯏꯒꯤ ꯃꯤꯑꯣꯏꯁꯤꯡ ꯑꯗꯨꯁꯨ ꯈꯔ ꯂꯩꯕ ꯉꯝꯕ ꯈꯔ ꯃꯐꯝ ꯖꯒꯥꯁꯤꯗ ꯂꯩꯗꯨꯅ ꯋꯥꯅ ꯃꯍꯥꯛꯅ ꯊꯥꯗꯠꯇꯨꯅ ꯂꯣꯏꯅ ꯍꯥꯠꯈ꯭ꯔꯦ ꯑꯗꯨꯒ ꯈꯨꯜ ꯂꯩꯀꯥꯏꯁꯤꯗ ꯂꯩꯕ ꯉꯝꯗꯕ ꯃꯤꯁꯤꯡ ꯑꯗꯨꯗꯤ ꯊꯥꯗꯣꯛꯇꯨꯅ ꯂꯣꯏꯅ ꯆꯠꯅꯈ꯭ꯔꯦ ꯃꯇꯝꯒꯤ ꯃꯇꯨꯡ ꯏꯟꯅ ꯁꯔꯀꯥꯔꯅ ꯇꯅꯦꯜ ꯑꯁꯤꯁꯨ ꯁꯥꯔꯛꯄꯅꯤ ꯑꯗꯨꯕꯨ ꯇꯅꯦꯜ ꯑꯁꯤ ꯁꯥꯕ ꯍꯧꯔꯛꯄꯒ ꯁꯤꯟꯃꯤ ꯀꯌꯥ ꯃꯔꯨꯝ ꯑꯃꯁꯨ ꯍꯥꯠꯈ꯭ꯔꯦ ꯇꯅꯦꯜ ꯑꯁꯤ ꯈꯔ ꯃꯈꯩꯗꯤ ꯐꯥꯎꯏ ꯍꯥꯏꯕꯕꯨ ꯄꯨꯡꯂꯣꯏ ꯂꯣꯏꯅ ꯁꯥꯔꯝꯗꯕꯅꯤ ꯐꯔꯦꯁꯦ ꯍꯧꯖꯤꯛꯇꯤ ꯀꯔꯤꯒꯨꯝꯕ ꯑꯃꯠꯇ ꯇꯧꯔꯔꯣꯏꯁꯤ ꯅꯈꯣꯏ ꯑꯩꯅ ꯍꯥꯏꯔꯤꯕ ꯄꯨꯝꯅꯃꯛꯁꯤꯡ ꯑꯁꯤ ꯅꯈꯣꯏ ꯌꯥꯎ ꯃꯐꯝ ꯖꯒꯥ ꯑꯁꯤꯗ ꯅꯈꯣꯏ ꯑꯗꯨꯃꯛ ꯂꯩꯌꯨ ꯉꯁꯤꯒꯤ ꯅꯨꯃꯤꯗꯥꯡꯒꯤ ꯃꯇꯝ ꯑꯁꯤꯗ ꯍꯅꯨꯕꯤ ꯑꯗꯣ ꯑꯩꯅ ꯁꯣꯏꯗꯅ ꯍꯥꯠꯀꯅꯤ ꯑꯁꯨꯝꯅ ꯇꯧꯔꯤꯉꯩ ꯃꯇꯝ ꯑꯁꯤꯗ ꯃꯈꯣꯏꯁꯨ ꯇꯨꯃꯤꯟ ꯍꯦꯛꯇ ꯂꯩ ꯃꯥꯏꯕꯗꯣ ꯃꯅꯨꯡꯗ ꯆꯪꯗꯨꯅ ꯃꯈꯣꯏꯁꯨ ꯀꯔꯤꯅꯣ ꯈꯔ ꯇꯧꯕ ꯌꯥꯕ ꯇꯧꯔꯕ ꯃꯇꯨꯡ ꯃꯥꯏꯕꯗꯨꯅ ꯂꯥꯏꯒꯤ ꯇꯤꯟꯒꯤ ꯑꯣꯏꯕ ꯊꯧ ꯈꯔ ꯇꯧꯔꯛꯂꯤ ꯑꯁꯨꯝꯅ ꯂꯥꯏꯒꯤ ꯇꯤꯟꯒꯤ ꯑꯣꯏꯕ ꯈꯔ ꯊꯧ ꯇꯧꯔꯛꯄꯗꯨꯗ ꯑꯁꯣꯝꯗ ꯂꯩꯕ ꯃꯥꯏꯕꯤ ꯑꯗꯨꯗꯤ ꯇꯨꯝꯕ ꯑꯃꯠꯇ ꯌꯥꯔꯛꯇ꯭ꯔꯦ ꯃꯄꯥꯟ ꯊꯪꯕ ꯁꯔꯨꯛ ꯑꯁꯤꯗ ꯃꯍꯥꯛꯅ ꯍꯥꯠꯈꯤꯕ ꯃꯤ ꯃꯌꯥꯝꯁꯤꯡ ꯑꯗꯣ ꯃꯗꯨꯒꯤ ꯊꯋꯥꯏꯁꯤꯡ ꯑꯗꯨ ꯂꯥꯛꯂꯤ ꯊꯣꯡ ꯑꯗꯨ ꯊꯤꯜꯂꯛꯂꯤ ꯃꯥꯏꯕꯤ ꯑꯗꯨꯁꯨ ꯑꯁꯣꯝꯗꯒꯤ ꯃꯟꯇ꯭ꯔ ꯈꯔ ꯁꯣꯜꯂꯛꯄꯅ ꯃꯍꯥꯛꯀꯤ ꯃꯁꯥꯗ ꯈꯜꯂꯝꯕ ꯄꯨꯝꯅꯃꯛꯁꯤꯡ ꯃꯍꯥꯛꯅ ꯈꯜꯂꯝꯕ ꯃꯟꯇ꯭ꯔꯁꯤꯡ ꯑꯗꯣ ꯂꯣꯏꯅ ꯍꯦꯛꯇ ꯀꯥꯎꯈ꯭ꯔꯦ ꯃꯍꯥꯛꯅ ꯃꯨꯔꯨꯝ ꯁꯣꯟꯗꯨꯅ ꯁꯨꯝ ꯍꯥꯏꯔꯛꯏ ꯉꯁꯤꯒꯤ ꯃꯇꯧ ꯑꯁꯤꯗꯤ ꯀꯔꯤꯅꯣ ꯑꯩꯒꯤ ꯏꯁꯥꯗ ꯐꯥꯔꯝꯕ ꯃꯟꯇ꯭ꯔ ꯃꯌꯥꯝꯁꯤꯡ ꯑꯗꯣ ꯂꯣꯏꯅ ꯉꯁꯤꯗꯤ ꯑꯀꯥꯎ ꯄꯩꯔꯩ ꯅꯥꯏꯗꯨꯅ ꯏꯁꯥꯗ ꯐꯥꯔꯝꯕ ꯃꯟꯇ꯭ꯔꯁꯤꯡ ꯂꯣꯏꯅ ꯀꯥꯎꯈ꯭ꯔꯦ ꯑꯩꯗꯤ ꯉꯁꯤꯁꯦ ꯑꯩꯒꯤ ꯑꯔꯣꯏꯕ ꯅꯨꯃꯤꯠ ꯑꯣꯏꯔꯛꯂꯕ꯭ꯔꯥ ꯍꯥꯏꯗꯨꯅ ꯂꯩꯔꯝꯃꯤ ꯃꯄꯥꯟ ꯊꯪꯕ ꯁꯔꯨꯛꯇ ꯂꯩꯔꯤꯕ ꯊꯋꯥꯏ ꯃꯤꯔꯦꯜꯁꯤꯡ ꯑꯗꯣ ꯃꯍꯥꯛꯀꯤ ꯊꯣꯡ ꯑꯗꯨ ꯂꯣꯏꯅ ꯀꯥꯎꯈꯥꯏꯔꯛꯇꯨꯅ ꯃꯅꯨꯡ ꯇꯝꯅ ꯆꯪꯂꯛꯏ ꯅꯨꯄꯤꯗꯨ ꯀꯤꯔꯛꯂꯤ ꯃꯆꯤꯟꯗꯒꯤ ꯃꯟꯇ꯭ꯔ ꯑꯃꯠꯇ ꯁꯣꯜꯂꯛꯎ ꯍꯥꯏꯕ ꯌꯥꯈꯤꯗ꯭ꯔꯦ ꯃꯩ ꯑꯗꯨꯁꯨ ꯄꯨꯝꯃꯝ ꯍꯦꯛꯇ ꯃꯝꯃꯤ ꯃꯩ ꯑꯁꯦꯡꯕꯁꯨ ꯀꯠꯀꯦ ꯍꯥꯏꯗꯅ ꯍꯦꯛ ꯇꯧꯔꯛꯂꯕ ꯀꯥꯟ ꯊꯋꯥꯏ ꯃꯤꯁꯤꯡ ꯑꯗꯨꯅ ꯃꯍꯥꯛꯀꯤ ꯃꯁꯥꯗꯣ ꯑꯃꯅ ꯃꯈꯣꯡ ꯄꯥꯏ ꯑꯃꯅ ꯃꯀꯣꯛ ꯄꯥꯏ ꯑꯃꯅ ꯃꯈꯨꯠ ꯄꯥꯏ ꯅꯥꯝꯃ ꯂꯣꯏꯅ ꯄꯥꯏꯅꯗꯨꯅ ꯊꯋꯥꯏ ꯃꯤꯁꯤꯡ ꯑꯗꯨꯅ ꯆꯤꯡꯊꯣꯛꯇꯨꯅ ꯅꯨꯄꯤ ꯑꯗꯣ ꯃꯇꯠ ꯇꯠꯄ ꯃꯈꯩ ꯍꯥꯠꯂꯤ ꯅꯨꯄꯤ ꯑꯗꯨ ꯃꯤꯁꯤ ꯆꯥꯗꯅ ꯁꯤꯔꯤ ꯃꯍꯥꯛꯀꯤ ꯀꯔꯃꯒꯤ ꯐꯣꯜꯂꯤ ꯃꯍꯥꯛꯅ ꯃꯤꯁꯤ ꯆꯥꯗꯅ ꯍꯥꯠꯈꯤꯕ ꯃꯌꯥꯝꯁꯤꯒꯤ ꯊꯋꯥꯏ ꯃꯌꯥꯝ ꯑꯃ ꯕꯨꯠ ꯁꯥꯟꯅꯗꯨꯅ ꯍꯥꯠꯈꯤꯕ ꯃꯌꯥꯝꯁꯤꯡ ꯑꯗꯣ ꯃꯗꯨꯒꯤ ꯀꯔꯃꯒꯤ ꯐꯣꯜꯅꯤ ꯑꯁꯨꯝꯅ ꯇꯧꯔꯕ ꯀꯥꯟ ꯃꯥꯏꯕꯗꯨ ꯃꯃꯤꯠ ꯄꯥꯡꯊꯣꯔꯛꯂꯤ ꯃꯥꯏꯕꯗꯨꯅ ꯑꯁꯨꯝꯅ ꯍꯥꯏꯔꯛꯏ ꯏꯆꯥ ꯍꯧꯖꯤꯛꯇꯤ ꯅꯨꯄꯤ ꯑꯗꯣ ꯃꯄꯨꯡ ꯐꯥꯅ ꯁꯤꯔꯤ ꯃꯇꯝ ꯀꯨꯏꯅꯗꯒꯤ ꯑꯩꯅ ꯃꯍꯥꯛ ꯑꯁꯤ ꯂꯨꯝꯗꯨꯅ ꯂꯥꯛꯄꯅꯤ ꯑꯗꯨꯕꯨ ꯉꯁꯤꯗꯤ ꯃꯍꯥꯛꯀꯤ ꯑꯔꯣꯏꯕ ꯍꯥꯏꯕꯗꯨ ꯑꯣꯏꯈ꯭ꯔꯦ ꯐꯔꯦ ꯅꯈꯣꯏ ꯉꯁꯤꯒꯤ ꯑꯍꯤꯡꯁꯤ ꯑꯃꯗꯤ ꯃꯐꯝ ꯖꯒꯥ ꯑꯁꯤꯗ ꯑꯍꯤꯡ ꯂꯦꯜꯂꯨ ꯅꯣꯡꯉꯥꯜꯂꯛꯂꯕ ꯀꯥꯟ ꯑꯩꯅ ꯃꯐꯝ ꯖꯒꯥ ꯑꯁꯤ ꯂꯥꯟꯊꯣꯛꯄꯤꯒꯦ ꯑꯁꯨꯝ ꯇꯧꯗꯅ ꯁꯥꯟꯇꯤ ꯑꯃꯗꯤ ꯗꯥꯏꯅꯥ ꯈꯝꯕ ꯃꯈꯣꯏ ꯑꯍꯨꯝ ꯑꯗꯨꯁꯨ ꯃꯥꯏꯕꯗꯨꯒꯤ ꯃꯌꯨꯝꯗ ꯇꯨꯝꯂꯤ ꯃꯥꯏꯕꯗꯨꯅꯁꯨ ꯁꯥꯗꯣꯡ ꯃꯌꯥꯝ ꯑꯃ ꯄꯤꯖꯗꯨꯅ ꯃꯁꯥꯗꯣ ꯀꯟꯈꯠꯍꯜꯂꯤ ꯅꯣꯡꯉꯥꯜꯂꯛꯂꯕ ꯀꯥꯟ ꯇꯅꯦꯜ ꯑꯗꯨꯒꯤ ꯃꯅꯨꯡ ꯑꯗꯨꯗ ꯊꯣꯔꯛꯂꯤ ꯃꯥꯏꯕꯗꯨꯅ ꯊꯤꯟꯗꯣꯔꯛꯂꯤ ꯑꯁꯨꯝ ꯇꯧꯗꯅ ꯃꯥꯏꯕꯗꯨꯗꯤ ꯃꯅꯨꯡ ꯑꯗꯨꯗ ꯑꯗꯨꯃꯛ ꯂꯩꯍꯧꯔꯤ ꯃꯍꯥꯛꯁꯨ ꯐꯠꯇꯕ ꯇꯧꯔꯛꯄ ꯃꯤꯑꯣꯏꯁꯤꯡ ꯑꯇꯩ ꯂꯥꯛꯂꯕꯗꯤ ꯉꯥꯛꯊꯣꯛꯀꯅꯤ ꯍꯥꯏꯗꯅ ꯂꯩꯍꯧꯔꯤ ꯃꯥꯏꯕꯗꯨꯅ ꯂꯥꯛꯂꯕ ꯀꯥꯟ ꯍꯤꯡꯆꯥꯕꯤ ꯑꯣꯏꯅ ꯂꯩꯔꯝꯕ ꯃꯐꯝ ꯖꯒꯥꯗꯨꯒꯤ ꯅꯨꯄꯤ ꯑꯗꯨ ꯃꯗꯨꯒꯤ ꯃꯌꯨꯝ ꯑꯗꯨꯁꯨ ꯃꯁꯥꯗꯣ ꯄꯨꯂꯞ ꯌꯥꯎꯅ ꯃꯩ ꯊꯥꯗꯣꯛꯈ꯭ꯔꯦ ꯑꯗꯨꯒ ꯇꯅꯦꯜ ꯃꯅꯨꯡꯗ ꯂꯩꯔꯝꯕ ꯄꯨꯝꯅꯃꯛꯁꯤꯡ ꯃꯤꯑꯣꯏꯕꯒꯤ ꯑꯁꯤꯕ ꯍꯛꯆꯥꯡ ꯁꯔꯨ ꯄꯣꯂꯥꯡꯁꯤꯡ ꯑꯗꯨꯁꯨ
ꯃꯊꯧ ꯃꯉꯝ ꯂꯣꯏꯅ ꯄꯥꯡꯊꯣꯛꯈ꯭ꯔꯦ꯫ ꯃꯥꯏꯕꯗꯨꯅ ꯑꯁꯨꯝ ꯇꯧꯗꯅ ꯃꯃꯥꯟꯅꯕ ꯃꯈꯣꯏ ꯑꯍꯨꯝꯒꯤ ꯊꯋꯥꯏ ꯑꯗꯨꯗꯤ ꯃꯥꯡꯂꯦ, ꯑꯗꯨꯕꯨ ꯃꯈꯣꯏ ꯑꯍꯨꯝꯗꯤ ꯇꯦꯛꯇ ꯀꯥꯏꯗꯅ ꯍꯤꯡꯍꯧꯔꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯀꯔꯤꯒꯨꯝꯕ ꯋꯥꯔꯤ ꯑꯁꯤ ꯅꯨꯡꯉꯥꯏꯕꯤꯕ ꯇꯥꯔꯒꯗꯤ ꯂꯥꯏꯛ ꯑꯃꯗꯤ ꯁꯕꯁꯀ꯭ꯔꯥꯏꯕ, ꯁꯤꯌꯔ ꯇꯧꯕꯤꯔꯝꯃꯣ ꯍꯥꯏꯗꯨꯅ ꯍꯥꯏꯖꯔꯤ꯫ ꯐꯔꯦ ꯃꯌꯥꯝ, ꯑꯗꯨꯗꯤ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯃꯊꯪꯒꯤ ꯋꯥꯔꯤꯗ ꯊꯦꯡꯅꯔꯁꯤ꯫